ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 491ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠꯁꯤ ꯑꯍꯤꯡꯒꯤ ꯃꯇꯝ꯫ ꯑꯍꯤꯡꯒꯤ ꯃꯇꯝ ꯑꯁꯤꯗ ꯃꯤꯉꯝꯕꯗꯣ ꯃꯁꯥꯗꯣ ꯌꯥꯝꯅ ꯋꯥꯅ ꯑꯌꯣ ꯅꯥꯍꯦꯠ ꯆꯜꯅ ꯃꯌꯨꯝ ꯑꯗꯨꯗ ꯂꯥꯛꯄ ꯃꯇꯝꯗ, ꯄꯣꯊꯥꯔꯕ ꯃꯇꯝ ꯑꯗꯨꯗꯗꯤ ꯃꯁꯥꯒꯤ ꯂꯥꯟꯗ ꯋꯥꯔꯨꯕ, ꯇꯨꯝꯕ ꯆꯥꯕ ꯈꯪꯗꯅ ꯂꯥꯟꯊꯦꯡꯅꯔꯨꯕꯁꯤꯡ ꯑꯗꯣ ꯂꯣꯏꯅꯃꯛ ꯐꯨꯗꯣꯛꯂꯕ ꯑꯣꯏꯗ ꯑꯃꯨꯛ ꯆꯦꯞ, ꯌꯦꯠꯇ ꯑꯃꯨꯛ ꯆꯦꯞ ꯇꯧꯔꯒ ꯑꯣꯟ ꯑꯣꯟꯗꯨꯅ ꯇꯨꯝꯂꯤꯕꯅꯤ꯫ ꯃꯇꯝ ꯑꯁꯤꯗ ꯃꯈꯣꯏ ꯈꯨꯜꯒꯤ ꯃꯤꯌꯥꯝ ꯄꯨꯝꯅꯃꯛꯁꯨ ꯑꯍꯤꯡ ꯅꯨꯡꯁꯤꯜ ꯀꯥꯡ ꯂꯣꯏꯅꯃꯛ ꯇꯨꯝꯅꯈ꯭ꯔꯕꯅꯤ꯫ ꯈꯨꯜꯒꯤ ꯑꯀꯣꯏꯕꯗ ꯆꯤꯡꯅꯨꯡꯈꯨꯜ ꯆꯤꯡꯗ ꯇꯥꯕ ꯈꯨꯜ ꯑꯃ ꯑꯣꯏꯕꯅꯤꯅ ꯂꯝꯍꯨꯏꯁꯤꯡꯅ ꯇꯥꯝꯅ ꯂꯥꯞꯅ ꯂꯥꯞꯅ ꯈꯣꯡꯂꯤꯕ ꯑꯗꯨꯕꯨ ꯉꯁꯤꯗꯤ ꯃꯍꯧꯁꯥꯒꯨꯝꯂꯗ꯭ꯔꯦ꯫ ꯃꯤꯉꯝꯕꯁꯤ ꯇꯥꯝꯅ ꯂꯝꯍꯨꯏ ꯈꯣꯡꯂꯛꯄꯒꯤ ꯃꯈꯣꯜ ꯇꯥꯕꯗ ꯃꯁꯥꯁꯤ ꯑꯃꯨꯛꯁꯨ ꯇꯨ ꯆꯞ ꯆꯞꯁꯨ ꯌꯨꯡ, ꯍꯨꯃꯥꯡ ꯑꯅꯞꯄꯤ ꯀꯥꯡ, ꯃꯁꯥꯒꯤ ꯁꯔꯨꯒꯤ ꯇꯥꯡ ꯈꯨꯗꯤꯡꯃꯛ ꯉꯥꯡꯁꯪ ꯉꯥꯡꯁꯪ ꯉꯥꯡꯅ ꯆꯩꯅꯥꯈꯣꯜ ꯐꯪꯕꯒꯨꯝ ꯇꯧꯔꯔꯤꯕ꯫ ꯃꯃꯤꯠ ꯄꯥꯡꯊꯣꯔꯛꯏ꯫ ꯑꯗꯨꯒ ꯐꯨꯛ ꯍꯧꯒꯠꯂꯒ ꯃꯈꯣꯡ ꯌꯥꯟꯊꯔꯒ ꯐꯃꯨꯡ ꯑꯗꯨꯗ ꯃꯈꯨꯠ ꯅꯥꯝꯃ ꯅꯥꯝꯃꯗꯨꯅ ꯐꯃꯨꯡ ꯃꯆꯤ ꯑꯗꯨ ꯅꯝꯂꯒ ꯁꯣꯔ ꯃꯄꯤ ꯍꯣꯜꯂꯤ꯫ ꯏꯁꯥꯁꯤꯕꯨ ꯑꯩꯕꯨ ꯈꯣꯝꯂꯦꯟ ꯃꯪꯂꯥꯟꯁꯨ ꯅꯨꯡꯉꯥꯏꯕ ꯃꯪ ꯑꯃꯗꯗꯤ ꯃꯪꯗꯦ꯫ ꯇꯨꯝꯂꯤꯕꯅꯤꯅ ꯇꯧꯔꯤꯕꯁꯤꯅ꯫ ꯑꯩꯒꯤ ꯏꯁꯥꯁꯤꯗ ꯃꯇꯝ ꯀꯨꯏꯅ ꯐꯥꯎꯔꯨꯗ꯭ꯔꯕ ꯏꯊꯤꯜ ꯑꯃꯈꯛ ꯉꯁꯤ ꯅꯧꯍꯧꯅꯅ ꯐꯥꯎꯔꯛꯂꯤꯕꯁꯤꯕꯨ꯫ ꯏꯁꯥꯁꯨ ꯏꯊꯤꯟ ꯊꯤꯟꯗꯣꯛꯂꯤ ꯍꯥꯏꯗꯨꯅ ꯍꯧꯒꯠꯂꯛꯂꯤ꯫ ꯃꯈꯣꯏꯒꯤ ꯌꯨꯝꯒꯤ ꯃꯄꯥꯜ ꯑꯗꯣꯝꯗ ꯊꯣꯔꯛꯏ꯫ ꯌꯦꯅꯈꯥꯗꯨꯗ ꯂꯩꯔꯤꯕ ꯏꯁꯤꯡ ꯊꯝꯂꯤꯕꯗꯨꯗ ꯃꯃꯥꯏꯗꯨ ꯏꯁꯤꯡ ꯑꯗꯨꯅ ꯄꯣꯞ ꯄꯣꯞ ꯊꯥꯗꯨꯅ ꯇꯥꯊꯣꯛꯏ꯫ ꯅꯣꯡ ꯉꯥꯜꯂꯛꯀꯗꯧꯔꯦꯗꯅ ꯁꯤꯗꯤ꯫ ꯂꯝꯍꯨꯏ ꯈꯣꯡꯕꯒꯤ ꯃꯈꯣꯜ ꯑꯁꯤ ꯑꯣꯟꯊꯣꯛꯅ ꯃꯌꯦꯛ ꯁꯦꯡꯅ ꯇꯥꯈ꯭ꯔꯦꯗ꯫ ꯏꯁꯥꯁꯤ ꯍꯩꯅꯗꯕꯒꯨꯝ ꯇꯧ꯫ ꯑꯁꯨꯝꯅ ꯍꯥꯏ ꯃꯤꯉꯝꯕ ꯃꯃꯥꯏ ꯍꯨꯠ ꯂꯥꯎꯅ ꯏꯃꯨꯡ ꯑꯗꯣꯝꯗ ꯂꯩꯁꯤꯜꯂꯒ ꯆꯪꯒꯦ ꯍꯥꯏꯗꯨꯅ ꯂꯩꯊꯣꯔꯛꯄꯗ, ꯇꯥꯝꯅ ꯃꯈꯣꯏꯒꯤ ꯊꯣꯡꯒꯥꯜ ꯋꯥꯡꯃ ꯁꯣꯝꯗ ꯃꯤꯒꯤ ꯁꯕꯥꯟꯗꯤ ꯃꯥꯟꯕ ꯑꯃꯈꯛ ꯂꯦꯞꯄꯒ ꯂꯩꯕꯗꯨ ꯎꯔꯦ꯫ ꯃꯤꯉꯝꯕ ꯏꯁꯤꯡ ꯁꯤꯡ, "ꯑꯥꯗꯒꯤ ꯁꯤꯕꯨ ꯀꯅꯥꯕꯨ ꯑꯣꯏꯔꯤꯕ? ꯑꯉꯥꯎ ꯐꯩꯒ ꯑꯣꯏꯔꯤꯕ꯭ꯔꯥ? ꯅꯠꯇ꯭ꯔꯒꯅ ꯂꯥꯏ ꯐꯠꯇꯕꯒ ꯃꯊꯤ ꯐꯣꯡꯂꯤꯕ ꯖꯥꯠꯂꯥ? ꯑꯣꯏꯅꯤꯡꯕ ꯑꯃ ꯑꯣꯏꯖꯔꯁꯅꯨ꯫ ꯋꯥꯔꯦꯗ ꯑꯩ" ꯍꯥꯏꯗꯨꯅ ꯃꯤꯉꯝꯕꯗꯨ ꯏꯃꯨꯡ ꯑꯗꯨꯗ ꯑꯗꯨꯃꯛ ꯆꯪꯈ꯭ꯔꯦ꯫ ꯑꯗꯨꯕꯨ ꯃꯍꯥꯛ ꯄꯣꯊꯥꯕ ꯁꯨꯡꯌꯥ ꯌꯥꯔꯝꯗꯦ꯫ ꯁꯔꯨꯒꯤ ꯇꯥꯡ ꯇꯥꯡ ꯆꯤꯛꯄꯁꯨ ꯍꯦꯟꯒꯠꯂꯛꯂꯝꯃꯤ꯫ ꯇꯥꯝꯅ ꯂꯝꯍꯨꯏꯁꯤꯡ ꯑꯗꯨꯅ ꯂꯥꯛ ꯂꯥꯛꯇꯨꯅ ꯈꯣꯡꯂꯝꯕꯗꯨ ꯃꯈꯣꯏꯒꯤ ꯌꯨꯝ ꯑꯁꯤꯒꯤ ꯃꯅꯥꯛꯇ ꯅꯛꯇ ꯅꯛꯁꯤꯜꯂꯛꯂꯕꯒꯨꯝ, ꯃꯅꯥꯀꯣꯡ ꯃꯌꯥꯗ ꯈꯣꯡꯖꯤꯜꯂꯛꯄꯒꯨꯝ ꯇꯥꯔꯔꯦ ꯃꯤꯉꯝꯕ꯫ ꯃꯊꯟꯗꯗ ꯈꯣꯏꯔꯥꯡ ꯈꯣꯏꯁꯥꯎꯅ ꯍꯧꯒꯠꯂꯒ ꯈꯨꯇꯨꯝ ꯇꯥꯔꯒ ꯃꯍꯥꯛ ꯑꯗꯣ "ꯎꯝ, ꯎꯝ" ꯍꯥꯏꯅ ꯃꯁꯤꯡ ꯃꯁꯣꯜ ꯅꯥꯏꯅ ꯁꯣꯜꯂꯒ ꯂꯩ꯫ ꯃꯍꯥꯛꯀꯤ ꯂꯣꯏꯅꯕꯤ ꯆꯥꯎꯃꯩ ꯑꯗꯨ ꯍꯧꯒꯠꯂꯛꯂꯤ꯫ "ꯑꯦ, ꯀꯩꯗꯧꯔꯦ ꯅꯤꯄꯥ ꯈꯨꯂꯥꯛꯄ? ꯅꯍꯥꯛꯄꯨ ꯅꯁꯥꯕꯨ ꯀꯩꯗꯧꯔꯕꯒꯦꯅꯦ?" ꯈꯨꯝꯗꯦ ꯃꯤꯉꯝꯕ꯫ ꯐꯨꯛ ꯍꯧꯒꯠꯂꯤ ꯆꯥꯎꯃꯩꯗꯣ꯫ "ꯁꯦ, ꯏꯁꯤꯡ ꯑꯏꯪꯕꯁꯦ ꯈꯔ ꯊꯛꯆꯤꯜꯂꯣ꯫ ꯅꯁꯥꯗꯣ ꯈꯔ ꯏꯪꯊꯅꯕ꯫" ꯏꯁꯤꯡꯒꯤ ꯄꯥꯇ꯭ꯔꯗꯣ ꯇꯥ ꯄꯥꯏꯔꯒ ꯂꯥꯛꯇꯨꯅ ꯂꯪꯊꯣꯛꯏ ꯃꯤꯉꯝꯕ꯫ ꯌꯨꯝꯒꯤ ꯐꯛꯂꯥꯡ ꯑꯗꯨꯗ ꯊꯥꯔꯒ ꯏꯁꯤꯡ ꯄꯨꯡꯍꯩ ꯍꯩꯗꯣꯛꯏ꯫ ꯌꯨꯝ ꯑꯁꯤꯗ ꯂꯩꯔꯤꯕ ꯃꯅꯥꯏ ꯈꯔꯁꯨ ꯍꯧꯒꯠꯂꯛꯏ꯫ ꯃꯈꯣꯏ ꯑꯅꯤ ꯑꯍꯨꯝ ꯂꯩꯔꯤꯕꯗꯨ ꯅꯨꯄꯤ ꯉꯥꯛꯇꯅꯤ꯫ ꯀꯤꯔꯨꯛ ꯀꯤꯔꯨꯛ ꯊꯣꯡꯖꯤꯟ ꯄꯥꯟꯗꯨꯗ ꯂꯦꯞꯄꯒ ꯂꯩ꯫ ꯆꯥꯎꯃꯩꯅ "ꯅꯈꯣꯏ ꯋꯥ ꯉꯥꯡꯂꯛꯀꯅꯨ" ꯍꯥꯏꯗꯨꯅ ꯏꯪꯒꯤꯠ ꯇꯧꯔꯤ꯫ ꯃꯤꯉꯝꯕꯅ ꯉꯥꯏꯍꯥꯛꯀꯤ ꯃꯇꯨꯡ ꯇꯞꯅ, "ꯆꯥꯎꯃꯩ, ꯑꯩ ꯏꯁꯥꯁꯤ ꯂꯩꯇꯥꯗ꯭ꯔꯦ꯫ ꯌꯨꯝ ꯑꯁꯤꯗ ꯉꯥꯏꯍꯥꯛꯇ ꯂꯩꯅꯤꯡꯗ꯭ꯔꯦ ꯑꯩ ꯍꯧꯖꯤꯛ꯫" "ꯑꯗꯨꯗꯤ ꯀꯔꯥꯏꯗ ꯆꯠꯅꯤꯡꯂꯤꯕꯅꯣ ꯍꯥꯏꯌꯣ?" "ꯇꯥꯝꯅ ꯇꯥꯏꯕꯪ ꯃꯤꯑꯣꯏꯕ ꯍꯥꯏꯕꯁꯤ ꯃꯁꯤ ꯂꯩꯇꯕ ꯃꯐꯝꯗ ꯑꯩ ꯆꯠꯅꯤꯡꯏ, ꯏꯪꯅ ꯆꯤꯛꯅ ꯂꯩꯅꯤꯡꯏ" ꯍꯥꯏꯅ ꯆꯣꯏꯔꯣꯟ ꯐꯥꯔꯣꯟꯗꯨ ꯉꯥꯡꯕ ꯍꯧꯔꯛꯂꯤ ꯃꯤꯉꯝꯕꯗꯨ꯫ ꯆꯥꯎꯃꯩꯅ ꯈꯜꯂꯤꯕ ꯍꯟꯗꯛꯇ ꯎꯔꯤꯜ ꯂꯥꯏꯔꯦꯟ ꯆꯤꯛꯈꯤꯕꯗꯒꯤ ꯃꯁꯥꯁꯦ ꯇꯣꯉꯥꯟꯕ ꯂꯥꯡꯑꯣꯟ ꯂꯥꯡꯗꯥꯏ ꯑꯣꯜꯂꯨꯔꯕꯗꯨ ꯑꯃꯨꯛ ꯍꯧꯔꯛꯂꯕ ꯖꯥꯠꯂꯥ ꯍꯥꯏꯗꯅ ꯈꯜꯂꯨꯔꯕꯅꯤ꯫ ꯃꯍꯥꯛꯇꯤ ꯃꯤꯄꯥꯏ ꯊꯤꯔꯦ꯫ ꯃꯤꯉꯝꯕꯅ ꯃꯈꯥ ꯇꯥꯔꯛꯏ, "ꯆꯥꯎꯃꯩ, ꯑꯩꯕꯨ ꯀꯧꯕ ꯂꯥꯛꯂꯤ꯫ ꯊꯣꯡꯕꯥꯜꯗꯁꯨ ꯂꯦꯞꯍꯧꯕꯅꯤ꯫ ꯉꯔꯥꯡ ꯑꯩꯅ ꯍꯜꯂꯛꯄ ꯃꯇꯝꯗ ꯈꯨꯟꯖꯥ ꯑꯃꯅ ꯀꯅꯥꯒꯨꯝꯕ ꯃꯤꯔ ꯂꯥꯏꯔ ꯈꯪꯗꯕ ꯑꯃ ꯑꯀꯤꯕ ꯈꯣꯟꯖꯦꯜ ꯊꯣꯛꯅ ꯈꯨꯜ ꯁꯤꯗꯥꯏꯗ ꯂꯦꯞꯄꯤ ꯍꯥꯏꯕꯗꯣ, ꯃꯗꯨ ꯑꯩꯕꯨ ꯀꯧꯕ ꯂꯥꯛꯄꯅꯤ꯫ ꯑꯩ ꯃꯐꯝ ꯑꯁꯤꯗ ꯉꯥꯏꯍꯥꯛꯇ ꯂꯩꯅꯤꯡꯗ꯭ꯔꯦ, ꯆꯥꯎꯃꯩ꯫" ꯆꯥꯎꯃꯩꯅ ꯏꯄꯥ ꯄꯥꯈꯠꯅ ꯃꯄꯨꯔꯣꯏꯕꯒꯤ ꯃꯈꯣꯡꯗꯨ ꯀꯣꯟꯅ, "ꯆꯠꯄ ꯌꯥꯔꯣꯏꯌꯦ꯫ ꯀꯗꯥꯏꯗ ꯆꯠꯀꯗꯧꯔꯤꯕꯅꯣ ꯑꯩꯕꯨ ꯊꯥꯗꯣꯛꯂꯝꯂꯒ? ꯌꯥꯔꯣꯏ, ꯆꯠꯈꯤꯕ ꯌꯥꯔꯣꯏ꯫" "ꯆꯥꯎꯃꯩ, ꯉꯁꯤꯗꯤ ꯃꯇꯝ ꯀꯨꯏꯅꯒꯤ ꯃꯃꯥꯡꯗ ꯊꯣꯛꯈꯤꯕ ꯅꯉꯣꯟꯗ ꯂꯤꯊꯣꯛꯇꯨꯅ ꯊꯝꯕ ꯋꯥꯔꯤ ꯑꯃꯈꯛ ꯂꯤꯔꯒꯦ꯫ ꯋꯥꯔꯤ ꯑꯁꯤ ꯅꯪꯒꯤ ꯅꯐꯝꯗ ꯂꯤꯊꯣꯛ ꯈꯪꯍꯜꯂꯕꯗꯤ ꯑꯩꯒꯤ ꯏꯁꯥꯗ ꯈꯣꯏꯔꯥꯡ ꯈꯣꯏꯁꯥꯎꯅꯔꯤ ꯂꯥꯡꯇꯛꯅꯔꯤꯕ ꯃꯐꯝ ꯑꯁꯤꯗ ꯂꯩꯅꯤꯡꯗꯕ ꯄꯣꯛꯂꯛꯂꯤꯕ ꯄꯨꯝꯅꯃꯛ ꯀꯣꯛꯄ ꯉꯝꯒꯅꯤ ꯍꯥꯏꯕꯁꯤ ꯊꯥꯖꯕꯅꯤ꯫" "ꯀꯔꯤ ꯋꯥꯔꯤꯅꯣ ꯍꯥꯏꯕꯤꯔꯣ꯫ ꯑꯍꯤꯡꯁꯤꯗꯕꯨ ꯅꯁꯥꯗꯨ ꯋꯥꯕꯅꯗꯤ ꯂꯣꯏꯔꯕꯅꯤ꯫ ꯂꯤꯔꯣ ꯇꯥꯔꯒꯦ꯫" "ꯇꯥꯔꯣ ꯆꯥꯎꯃꯩ, ꯅꯪꯅꯁꯨ ꯈꯪꯂꯤꯕꯅꯤ, ꯑꯩ ꯑꯁꯤ ꯇꯥꯏꯕꯪ ꯃꯤꯑꯣꯏꯕ ꯅꯠꯇꯦ, ꯂꯥꯏ ꯍꯤꯡꯆꯥꯕ ꯑꯣꯏꯅ ꯄꯣꯛꯈꯤꯕꯅꯤ꯫ ꯑꯗꯨꯕꯨ ꯏꯕꯨꯙꯧ ꯀꯧꯕ꯭ꯔꯨ ꯃꯍꯥꯛꯀꯤ ꯊꯧꯖꯥꯟꯗꯒꯤ ꯃꯤꯑꯣꯏꯕ ꯑꯃꯒꯨꯝ ꯉꯁꯤ ꯐꯥꯎꯕ ꯂꯩꯕꯒꯤ ꯋꯥꯅꯤ꯫ ꯑꯩꯒꯤ ꯏꯔꯨꯞꯂꯣꯏ ꯂꯥꯏ ꯍꯤꯡꯆꯥꯕꯅꯤ ꯑꯩꯕꯨ ꯀꯧꯕ ꯂꯥꯛꯈꯤꯕ꯫ ꯅꯍꯥꯟ ꯃꯈꯩꯗꯤ ꯃꯥꯂꯦꯝ ꯇꯥꯏꯕꯪꯄꯥꯜ ꯑꯁꯤꯗ ꯑꯩꯒꯤ ꯏꯃꯥ ꯂꯩꯈꯤꯗ꯭ꯔꯕꯤꯗꯨꯒ ꯑꯩꯒ ꯈꯛꯇ ꯂꯥꯏ ꯍꯤꯡꯆꯥꯕ ꯍꯥꯏꯕꯁꯤ ꯑꯣꯏꯔꯕꯣꯏ ꯅꯤꯡꯈꯤꯕꯅꯤ꯫ ꯑꯗꯨꯕꯨ ꯂꯥꯏ ꯍꯤꯡꯆꯥꯕ ꯑꯃ ꯑꯩꯕꯨ ꯂꯧꯕ ꯂꯥꯛꯂꯦ꯫ ꯑꯩ ꯈꯪꯉꯝꯗ꯭ꯔꯕ ꯏꯁꯥꯁꯤ ꯂꯥꯡꯇꯛꯅꯕ ꯄꯣꯛꯂꯦ꯫ ꯀꯔꯝ ꯇꯧꯁꯤꯒꯦ ꯆꯥꯎꯃꯩ?" ꯃꯤꯉꯝꯕꯁꯤ ꯃꯁꯥꯅꯗꯤ ꯒ꯭ꯌꯥꯟ ꯇꯥꯖꯔꯦ, ꯑꯗꯨꯕꯨ ꯃꯍꯥꯛꯀꯤ ꯃꯁꯥ ꯊꯋꯥꯏ ꯑꯁꯤ ꯆꯤꯡꯗꯨꯅ ꯀꯧꯕꯒꯨꯝ ꯊꯣꯛꯂꯔꯦ ꯍꯥꯏꯕꯁꯤ ꯆꯥꯎꯃꯩꯅ ꯈꯪ꯫ ꯄꯥꯈꯠꯄꯅ ꯂꯣꯏꯔꯦ ꯆꯥꯎꯃꯩ꯫ ꯃꯅꯥꯏꯔꯣꯏꯕꯤ ꯅꯨꯄꯤ ꯑꯍꯨꯝ ꯑꯗꯨꯁꯨ ꯀꯔꯤꯕꯨ ꯇꯧꯔꯨꯒꯅꯤ, ꯅꯨꯄꯤ ꯖꯥꯠꯅꯤꯅ꯫ ꯈꯨꯂꯥꯛꯄꯁꯤꯕꯨ ꯃꯈꯣꯏꯅ ꯐꯥ ꯄꯨꯟꯗꯨꯅ ꯊꯝꯕꯁꯨ ꯉꯝꯕ ꯅꯠꯇꯦ꯫ ꯆꯥꯎꯃꯩꯅ, "ꯍꯥꯏꯔꯣ, ꯅꯍꯥꯛꯅ ꯂꯤꯒꯦ ꯍꯥꯏꯔꯤꯕ ꯑꯩꯕꯨ ꯈꯪꯗ꯭ꯔꯤꯕ ꯋꯥꯔꯤ ꯑꯗꯨꯕꯨ ꯂꯤꯔꯣ꯫" "ꯇꯥꯔꯣ ꯆꯥꯎꯃꯩ, ꯃꯇꯝ ꯀꯨꯏꯅꯒꯤ ꯃꯃꯥꯡꯗꯒꯤ ꯑꯩꯅ ꯂꯩꯔꯤꯕ ꯆꯤꯡꯅꯨꯡ ꯈꯨꯜꯒꯤ ꯈꯨꯟꯖꯥꯁꯤꯡ ꯑꯁꯤꯕꯨ ꯑꯩꯅ ꯑꯃꯗꯤ ꯑꯩꯒꯤ ꯏꯃꯥꯅ ꯀꯅꯥꯁꯨ ꯈꯪꯍꯟꯗ ꯂꯣꯠꯅ ꯂꯣꯠꯅ ꯐꯥꯗꯨꯅ ꯆꯥꯗꯨꯅ ꯂꯥꯛꯈꯤꯕꯅꯤ꯫" ꯋꯥꯍꯩꯗꯨ ꯇꯥꯕꯗ ꯅꯨꯄꯤ ꯑꯍꯨꯝꯈꯛ ꯂꯩꯕꯗꯨꯁꯨ ꯇꯨ ꯆꯨꯡꯅ ꯑꯀꯤꯕ ꯄꯣꯛꯂꯤ꯫ "ꯉꯥꯏꯈꯣ, ꯑꯩꯒꯤ ꯋꯥꯔꯤꯁꯦ ꯇꯥꯈꯣ꯫ ꯑꯗꯨꯕꯨ ꯑꯩꯗꯤ ꯍꯧꯖꯤꯛ ꯂꯥꯏ ꯍꯤꯡꯆꯥꯕ ꯍꯥꯏꯕꯗꯨ ꯑꯣꯏꯔꯗ꯭ꯔꯦ, ꯃꯃꯥꯡꯒꯤ ꯋꯥꯔꯤꯅꯤ꯫ ꯃꯔꯝ ꯑꯗꯨꯅ ꯆꯤꯡꯅꯨꯡ ꯈꯨꯜ ꯑꯁꯤ ꯇꯥꯏꯕꯪ ꯃꯤꯑꯣꯏꯕ ꯈꯨꯟꯖꯥ ꯅꯣꯡꯃ ꯅꯣꯡꯃꯒꯤ ꯃꯁꯤꯡ ꯋꯥꯠꯁꯤꯜꯂꯛꯄ ꯑꯣꯏꯔꯛꯈꯤ꯫ ꯅꯣꯡꯃꯒꯤ ꯅꯨꯃꯤꯠꯇꯗꯤ ꯌꯥꯝꯅ ꯑꯍꯜ ꯑꯣꯏꯔꯕ ꯑꯩꯈꯣꯏꯒꯤ ꯈꯨꯜ ꯑꯁꯤꯗ ꯂꯨꯈ꯭ꯔꯥꯕꯤ ꯑꯃꯈꯛ ꯂꯩꯈꯤ꯫ ꯂꯨꯈ꯭ꯔꯥꯕꯤ ꯑꯁꯤꯅ ꯏꯃꯥ ꯏꯆꯥꯒꯤ ꯑꯔꯣꯠꯄ, ꯏꯃꯥ ꯏꯆꯥꯅ ꯇꯧꯔꯤꯕ ꯆꯠꯂꯤꯕ ꯇꯥꯏꯕꯪ ꯃꯤꯑꯣꯏꯕꯕꯨ ꯂꯣꯠꯅ ꯐꯥꯔꯒ ꯑꯃꯗꯤ ꯃꯣꯡꯐꯝꯗꯒꯤ ꯀꯣꯊꯣꯛꯂꯒ ꯆꯥꯔꯤꯕꯗꯣ ꯅꯣꯡꯃꯗꯤ ꯃꯍꯥꯛ ꯈꯪꯈꯤ꯫ ꯏꯃꯥ ꯏꯆꯥꯅ ꯇꯥꯏꯕꯪ ꯃꯤꯑꯣꯏꯕꯒꯤ ꯃꯁꯥꯗꯨ ꯀꯛꯅ ꯁꯦꯝꯂꯤꯉꯩ ꯑꯩꯈꯣꯏꯒꯤ ꯊꯣꯡꯖꯤꯟ ꯄꯥꯟꯗꯒꯤ ꯂꯨꯝꯂꯒ ꯑꯍꯜ ꯑꯗꯨꯅ ꯂꯣꯠꯅ ꯌꯦꯡꯂꯒ ꯂꯩꯔꯝꯕꯗꯒꯤ, ꯃꯗꯨꯗꯒꯤ ꯏꯃꯥꯅ ꯌꯥꯊꯪ ꯄꯤꯔꯛꯄꯗꯒꯤ ꯑꯍꯜ ꯑꯗꯨꯕꯨ ꯑꯩꯅ ꯐꯥꯔꯒ ꯑꯩꯈꯣꯏꯒꯤ ꯏꯃꯨꯡ ꯃꯤ ꯀꯛꯅꯕ ꯁꯥꯗꯟ ꯊꯝꯈꯤꯕꯁꯤꯗ ꯄꯨꯁꯜꯂꯒ ꯃꯉꯛꯁꯝ ꯀꯛꯇꯨꯅ ꯃꯁꯥ ꯃꯀꯨꯞ ꯃꯇꯨꯞ ꯀꯛꯇꯨꯅ ꯍꯥꯠꯈꯤꯕꯅꯤ꯫ ꯑꯍꯜ ꯑꯗꯨꯅ ꯁꯤꯔꯝꯗꯥꯏꯒꯤ ꯃꯇꯝꯗ ꯀꯔꯝꯕ ꯃꯤꯆꯩ ꯑꯩꯉꯣꯟꯗ ꯆꯩꯔꯝꯈꯤ ꯈꯪꯕ꯭ꯔꯥ? ꯍꯦ ꯏꯟꯈꯠꯂꯛꯂꯤꯕ ꯇꯥꯏꯕꯪ ꯃꯤꯑꯣꯏꯕꯒ ꯁꯛꯃꯥꯟꯅꯔꯕ ꯃꯤ ꯆꯥꯕ ꯍꯤꯡ ꯆꯥꯕ, ꯅꯉꯣꯟꯗ ꯑꯩꯅ ꯁꯤꯔꯝꯗꯥꯏꯒꯤ ꯃꯇꯝꯗ ꯃꯤꯆꯩ ꯑꯃꯗꯤ ꯆꯩꯔꯝꯂꯒꯦ꯫ ꯀꯔꯤꯒꯨꯝꯕ ꯅꯍꯥꯛꯅ ꯍꯌꯦꯡꯋꯥꯏ ꯌꯨꯝꯕꯥꯟ ꯄꯨꯟꯁꯤꯗ ꯈꯣꯡꯗꯥꯔꯛꯂꯕ ꯃꯇꯝꯗ, ꯅꯃꯤꯠꯇ ꯅꯆꯥ ꯎꯒꯦ ꯍꯥꯏꯗꯨꯅ ꯈꯜꯂꯛꯄ ꯃꯇꯝꯗ, ꯑꯩꯒꯤ ꯆꯤꯟꯖꯥꯛ ꯑꯣꯏꯅ ꯅꯪꯕꯨ ꯆꯥꯕ ꯑꯣꯏꯒꯦꯀꯣ ꯍꯥꯏꯗꯅ ꯀꯟꯅ ꯂꯥꯎꯍꯠꯈꯤꯕꯅꯤ ꯑꯍꯜ ꯑꯗꯨꯅ꯫ ꯏꯃꯥꯅ ꯄꯟꯊꯔꯒꯅꯨ ꯍꯥꯏꯗꯅ ꯌꯥꯊꯪ ꯄꯤꯔꯛꯄꯗꯒꯤ ꯑꯍꯜ ꯑꯗꯨꯒꯤ ꯃꯉꯛꯁꯝ ꯑꯩꯅ ꯈꯨꯗꯛꯇ ꯀꯛꯈꯤ꯫ ꯋꯥꯍꯩꯗꯨ ꯍꯥꯏꯕ ꯂꯣꯏꯗ꯭ꯔꯤꯉꯩ ꯃꯆꯤꯜꯗꯒꯤ ꯁꯣꯔ ꯑꯩꯒꯤ ꯃꯥꯏ ꯇꯝꯅ ꯀꯥꯝꯊꯣꯛꯇ꯭ꯔꯤꯉꯩꯗ ꯑꯍꯜ ꯑꯗꯨ ꯃꯉꯛ ꯇꯨꯞꯄꯅ ꯍꯥꯟꯈꯤꯕꯅꯤ꯫ ꯆꯥꯎꯃꯩ ꯇꯨ ꯆꯨꯡꯉꯤ꯫ ꯅꯨꯄꯤ ꯑꯍꯨꯝ ꯑꯗꯨꯁꯨ꯫ ꯃꯤꯉꯝꯕꯅ, "ꯄꯥꯈꯠꯂꯒꯅꯨ ꯆꯥꯎꯃꯩ ꯑꯃꯗꯤ ꯅꯈꯣꯏ ꯑꯍꯨꯝꯁꯨ꯫ ꯍꯧꯖꯤꯛꯇꯤ ꯑꯩ ꯍꯥꯟꯅꯒꯤ ꯃꯤꯉꯝꯕꯗꯨ ꯅꯠꯇ꯭ꯔꯦ, ꯇꯣꯉꯥꯟꯕ ꯃꯄꯣꯛ ꯑꯃ ꯄꯣꯛꯂꯕꯅꯤ꯫ ꯃꯗꯨꯃꯛ ꯑꯣꯏꯒꯅꯤ ꯈꯜꯂꯤ꯫ ꯂꯥꯏ ꯍꯤꯡꯆꯥꯕꯒꯤ ꯂꯥꯡꯑꯣꯜ ꯂꯧꯔꯒ ꯑꯩꯕꯨ ꯂꯧꯕ, ꯑꯩꯕꯨ ꯀꯧꯕ ꯂꯥꯛꯂꯤꯕꯁꯤ꯫ ꯑꯗꯨꯕꯨ ꯇꯁꯦꯡꯅꯃꯛ ꯃꯤꯉꯝꯕꯁꯤꯗꯤ ꯃꯍꯥꯛꯀꯤ ꯑꯄꯣꯛꯄꯤ ꯃꯃꯥ ꯍꯥꯠꯂꯨꯕꯒꯤꯗꯃꯛꯇ ꯃꯤꯆꯩ ꯑꯃꯁꯨ ꯂꯩꯈ꯭ꯔꯤꯕꯅꯤ꯫ ꯅꯆꯥꯒꯤ ꯅꯈꯨꯠꯇ ꯊꯋꯥꯏ ꯊꯥꯕ ꯑꯣꯏꯌꯨ ꯍꯥꯏꯗꯅ꯫ ꯁꯤꯈ꯭ꯔꯕꯤ ꯃꯈꯣꯏ ꯃꯃꯥ ꯃꯆꯥꯒꯤ ꯃꯆꯤꯟꯖꯥꯛ ꯑꯣꯏꯈ꯭ꯔꯕꯤ ꯑꯍꯜꯗꯨꯒꯤ ꯊꯋꯥꯏꯅ ꯑꯣꯟꯗꯨꯅ ꯂꯥꯛꯂꯤꯕꯁꯤꯒꯤ ꯃꯈꯨꯠꯇ ꯇꯥꯒꯗ꯭ꯔꯥ? ꯅꯠꯇ꯭ꯔꯒꯅ ꯃꯃꯥꯅ ꯆꯩꯔꯝꯈꯤꯕ ꯃꯤꯆꯩ ꯑꯗꯨꯒꯤ ꯃꯗꯨ ꯐꯪꯅ ꯃꯍꯥꯛ ꯃꯆꯥꯒꯤ ꯃꯈꯨꯠꯇ ꯁꯤꯒꯗꯧꯔꯤꯕ꯭ꯔꯥ ꯃꯤꯉꯝꯕꯁꯤ? ꯑꯁꯨꯝꯅ ꯋꯥꯔꯤꯗꯨ ꯂꯤꯊꯣꯛꯂꯕ ꯃꯇꯝꯗ ꯃꯤꯉꯝꯕ ꯉꯁꯥꯏ ꯃꯈꯩ ꯑꯣꯂꯥꯡ ꯑꯣꯟꯁꯥꯎꯅ ꯇꯨꯝꯕ ꯌꯥꯗꯅ ꯂꯩꯔꯝꯕꯗꯣ ꯄꯣꯞ ꯇꯥ ꯃꯈꯩ ꯇꯨꯝꯈ꯭ꯔꯦ꯫ ꯃꯇꯝꯗꯤ ꯍꯧꯖꯤꯟꯈꯤ꯫ ꯅꯣꯡꯗꯤ ꯃꯄꯨꯡ ꯐꯥꯅ ꯉꯥꯜꯂꯤ꯫ ꯅꯣꯡ ꯉꯥꯜꯂꯛꯄ ꯃꯇꯝꯗ, ꯅꯨꯃꯤꯠꯅ ꯊꯣꯔꯛꯄ ꯃꯇꯝ ꯑꯁꯤꯗ ꯂꯥꯔꯉꯝꯕꯗꯣ ꯃꯃꯥ ꯂꯩꯔꯨꯡꯂꯥ ꯑꯃꯗꯤ ꯃꯄꯥ ꯒꯥꯡꯇꯦꯅ ꯍꯥꯏꯕ ꯆꯩꯕ ꯈꯠꯅꯕ ꯇꯣꯏꯅ ꯇꯧꯕꯗꯒꯤ ꯃꯆꯜꯅꯨꯄꯤ ꯑꯗꯣ ꯈꯨꯂꯥꯛꯄꯤ ꯂꯨꯁꯤ ꯍꯣꯏꯗꯒꯤ ꯂꯧꯗꯗꯤ ꯂꯧꯔꯨꯔꯒꯦ ꯍꯥꯏꯗꯨꯅ ꯃꯍꯥꯛ ꯈꯣꯏꯔꯥꯡ ꯈꯣꯏꯁꯥꯎꯅꯅ ꯊꯣꯛꯂꯛꯄ꯫ ꯂꯩꯔꯛꯀꯤ ꯃꯆꯤ ꯃꯌꯥ ꯈꯨꯗꯤꯡꯃꯛ ꯀ꯭ꯋꯥꯛꯅ ꯂꯥꯛ ꯂꯥꯛꯇꯅ ꯈꯣꯡꯕꯒꯤ ꯃꯈꯣꯜꯇꯅ ꯅꯤꯜꯂꯔꯤ꯫ ꯃꯆꯤꯜꯗꯁꯨ ꯃꯔꯨꯝ ꯃꯔꯨꯝ ꯁꯣꯜꯂ ꯂꯥꯛꯂꯤꯕꯅꯤ ꯂꯥꯔꯉꯝꯗꯣ꯫ ꯑꯩꯅꯒ ꯇꯟꯒ ꯇꯟꯕꯅꯤ꯫ ꯀꯔꯤꯒꯨꯝꯕ ꯑꯩꯒꯤ ꯃꯥꯡꯗ ꯐꯟ ꯆꯣꯡꯊꯣꯔꯛꯂꯣ, ꯑꯩ ꯑꯣꯏꯅ ꯁꯤꯗꯅꯀꯣ꯫ ꯍꯦꯔꯥ, ꯅꯤꯄꯥꯅꯕꯨ ꯀꯔꯤꯕꯨ ꯀꯤꯔꯨꯒꯅꯤ? ꯈꯨꯂꯥꯛꯄꯤꯒꯤ ꯊꯣꯡꯒꯥꯜ ꯌꯧꯁꯤꯜꯂꯛꯀꯗꯧꯔꯤ꯫ ꯃꯅꯝ ꯅꯝꯊꯤꯈ꯭ꯔꯕ ꯑꯃꯗꯨꯝ ꯅꯝꯃꯤꯗ꯫ ꯀꯗꯥꯏꯗꯒꯤ ꯃꯅꯝ? ꯊꯩꯕꯣꯡ ꯑꯄꯨꯝꯕ ꯀꯥꯏꯕꯒꯤ ꯃꯅꯝꯒꯨꯝꯁꯨ ꯃꯥꯜꯂꯤ꯫ ꯊꯣꯡꯒꯥꯜꯗꯤ ꯌꯧꯁꯤꯜꯂꯛꯂꯤ꯫ ꯍꯥꯊꯨ ꯍꯥꯊꯨ ꯆꯪꯂꯒꯦ ꯍꯥꯏꯗꯅ ꯈꯨꯂꯥꯛꯄꯤ ꯍꯣꯏꯒꯤ ꯌꯨꯝ ꯑꯗꯣꯝꯗ ꯆꯪꯂꯛꯂꯒ ꯌꯨꯔꯤ ꯃꯈꯥꯗꯨꯗ ꯂꯦꯞꯂꯒ ꯈꯨꯂꯥꯛꯄꯤꯕꯨ ꯂꯥꯛ ꯂꯥꯛꯇꯅ ꯀꯧꯏ, "ꯈꯨꯂꯥꯛꯄꯤ ꯂꯨꯁꯤ! ꯈꯨꯂꯥꯛꯄꯤ! ꯂꯩꯔꯕꯗꯤ ꯑꯃꯨꯛꯇ ꯊꯣꯛꯄꯤꯔꯛꯑꯣ, ꯑꯩ ꯂꯥꯔꯉꯝꯅꯤ꯫" ꯂꯨꯁꯤꯅ ꯏꯃꯨꯡ ꯑꯗꯣꯝꯗꯒꯤ ꯊꯣꯡꯗꯤ ꯍꯥꯡꯗꯣꯛꯇꯅ, "ꯍꯣ ꯂꯥꯔꯉꯝ, ꯅꯆꯟꯅꯨꯄꯤ ꯑꯗꯨꯗꯤ ꯉꯔꯥꯡ ꯅꯨꯃꯤꯗꯥꯡ ꯑꯗꯨꯃꯛ ꯑꯩꯒ ꯅꯤꯡꯉꯥꯏ ꯁꯪꯗꯥꯅꯕꯗꯒꯤ ꯌꯨꯝ ꯊꯥꯗꯣꯛꯇꯨꯅ ꯊꯣꯛꯈ꯭ꯔꯦ꯫ ꯍꯧꯖꯤꯛ ꯐꯥꯎꯕ ꯍꯜꯂꯛꯇ꯭ꯔꯤ꯫" ꯋꯥ ꯃꯈꯥ ꯇꯥꯔꯛꯇꯦ, ꯇꯨꯃꯤꯟꯅ ꯂꯩꯈ꯭ꯔꯦ꯫ ꯂꯥꯔꯉꯝꯗ ꯀꯣꯛꯆꯥꯎꯕꯤ ꯀꯥꯏ꯫ ꯇꯁꯦꯡꯅ ꯏꯆꯟꯅꯨꯄꯤ ꯑꯗꯨꯕꯨ ꯉꯔꯥꯡ ꯅꯨꯃꯤꯗꯥꯡ ꯊꯣꯛꯈ꯭ꯔꯕꯗꯤ ꯀꯗꯥꯏꯗ ꯂꯩꯔꯝꯒꯗꯕ? "ꯈꯨꯂꯥꯛꯄꯤ, ꯊꯣꯡꯒꯤ ꯄꯣꯔꯣꯜꯁꯤ ꯑꯃꯨꯛꯇ ꯍꯥꯡꯗꯣꯛꯄꯤꯌꯨ꯫ ꯀꯔꯤꯅꯣ ꯀꯔꯥꯅꯣ ꯍꯥꯏꯕꯗꯣ ꯑꯃꯨꯛꯇ ꯁꯛꯀ ꯁꯛꯀ ꯎꯅꯅ ꯋꯥꯔꯤ ꯁꯥꯁꯤꯗꯣ꯫" ꯂꯨꯁꯤ ꯂꯥꯔꯉꯝ ꯑꯁꯤꯕꯨ ꯌꯨꯔꯤ ꯃꯈꯥꯗꯒꯤ ꯀꯥꯁꯨ ꯀꯥꯈꯠꯂꯛꯇꯕꯅꯤꯅ ꯑꯌꯨꯛ ꯑꯣꯏꯔꯕꯁꯨ ꯃꯍꯥꯛ ꯃꯁꯥꯗ ꯆꯤꯡꯅꯕ ꯄꯣꯛꯂꯗꯨꯅ ꯊꯣꯡ ꯍꯥꯡꯗꯣꯛꯇ꯭ꯔꯦ꯫ "ꯍꯣ, ꯅꯆꯟꯅꯨꯄꯤꯗꯣ ꯉꯔꯥꯡ ꯆꯠꯈ꯭ꯔꯕꯅꯦ, ꯑꯩꯅ ꯀꯔꯤꯒꯤ ꯆꯤꯟ ꯊꯤꯒꯗꯕꯅꯣ? ꯅꯆꯟꯅꯨꯄꯤꯅ ꯑꯩꯈꯣꯏ ꯏꯃꯥ ꯏꯆꯥꯕꯨ ꯀꯤꯍꯟ ꯈꯪꯍꯟꯗꯅ ꯈꯨꯗꯣꯡꯊꯤꯕ ꯊꯣꯛꯍꯟꯒꯗꯕꯒꯤ ꯃꯁꯛ ꯎꯔꯛꯄꯗ ꯑꯩꯅ ꯈꯖꯤꯛ ꯆꯩ ꯊꯥꯡꯕꯗ ꯑꯁꯥꯎ ꯈꯥꯃꯤ ꯃꯩꯍꯧꯅ ꯌꯨꯝꯒꯤ ꯃꯄꯥꯜꯗ ꯉꯔꯥꯡ ꯅꯨꯃꯤꯗꯥꯡ ꯊꯣꯛꯈ꯭ꯔꯕꯅꯤ꯫ ꯃꯗꯨꯗꯒꯤ ꯍꯟꯖꯤꯜꯂꯛꯇꯦ꯫ ꯏꯕꯨꯡꯉꯣ ꯂꯥꯡꯉꯝ, ꯅꯆꯟꯅꯨꯄꯤꯒꯤ ꯗꯥꯏ ꯑꯩꯅ ꯄꯨꯕ ꯉꯝꯂꯣꯏ, ꯏꯃꯥ ꯏꯆꯥꯅ ꯉꯝꯂꯣꯏ꯫ ꯅꯈꯣꯏꯒꯤ ꯊꯣꯛꯄ꯫ ꯍꯧꯖꯤꯛꯇꯤ ꯏꯄꯨꯔꯣꯏꯕꯁꯨ ꯂꯥꯛꯇ꯭ꯔꯤꯕꯅꯤꯅ ꯌꯨꯝꯒꯤ ꯄꯣꯔꯣꯜ ꯀꯅꯥ ꯀꯧ ꯍꯥꯡꯕ ꯌꯥꯗꯦ" ꯍꯥꯏꯅ ꯂꯨꯁꯤꯅ ꯍꯦꯛ ꯍꯥꯏꯗꯣꯔꯛꯂꯤ꯫ ꯂꯥꯡꯉꯝ ꯀꯣꯛꯁꯥꯎ ꯏꯀꯥꯏ꯫ ꯆꯨꯝꯁꯨ ꯆꯨꯝꯂꯤꯕꯅꯤ꯫ ꯏꯆꯟꯅꯨꯄꯤ ꯑꯉꯥꯎꯕꯤꯗꯨꯅ ꯃꯃꯥ ꯃꯆꯥꯈꯛ ꯂꯩꯖꯕ ꯌꯨꯝ ꯑꯁꯤꯗ ꯂꯩꯔꯒ ꯃꯃꯥ ꯃꯆꯥ ꯀꯔꯤꯒꯤꯗꯤ ꯀꯤꯔꯣꯏ? ꯑꯩꯈꯣꯏ ꯌꯨꯝ ꯑꯗꯨꯗ ꯂꯩꯕ ꯐꯥꯎꯕ ꯑꯩꯕꯨ ꯇꯨ ꯆꯨꯡꯈꯤꯕꯅꯤ꯫ ꯀꯔꯥꯏꯗ ꯂꯩꯔꯝꯒꯗꯕ? ꯃꯗꯨꯕꯨꯀꯣ, ꯈꯣꯌꯨꯝ ꯐꯠꯇꯕꯒꯤ ꯃꯈꯨꯠꯇ ꯇꯥꯔꯝꯗꯅ ꯃꯉꯛ ꯑꯃꯨꯛ ꯀꯛꯂꯒ ꯁꯤꯔꯝꯒꯅꯤꯀꯣ꯫ ꯍꯥꯏꯍꯩꯗꯤ, ꯏꯆꯟꯅꯨꯄꯤꯗꯕꯨ ꯑꯩꯅ ꯉꯥꯡꯂꯤꯕꯁꯤꯕꯨ ꯍꯥꯏꯗꯨꯅ ꯂꯥꯡꯉꯝ ꯑꯗꯣ ꯃꯊꯟꯗ ꯁꯣꯜꯂꯒ ꯊꯣꯡꯒꯥꯜ ꯑꯗꯣꯝꯗ ꯑꯃꯨꯛ ꯊꯣꯛꯈ꯭ꯔꯦ꯫ ꯈꯥ ꯋꯥꯡ ꯆꯠꯂꯒ ꯉꯥꯏꯍꯥꯛꯇꯤ ꯌꯦꯡꯂꯨꯒꯦ ꯈꯟꯗꯨꯅ ꯃꯍꯥꯛ ꯌꯦꯡꯈꯤꯕꯅꯤ꯫ ꯂꯨꯁꯤ ꯍꯣꯏꯒꯤ ꯃꯈꯣꯏꯒꯤ ꯏꯪꯈꯣꯜ ꯃꯇꯣꯜ ꯑꯗꯨꯗꯗꯤ ꯃꯍꯥꯛ ꯃꯨꯟꯅꯒ ꯌꯦꯡꯂꯨꯗꯕꯅꯤ꯫ ꯃꯆꯟꯅꯨꯄꯤ ꯃꯈꯨꯠ ꯃꯁꯥꯒ ꯐꯩꯗꯣꯛꯄ ꯃꯈꯩ ꯃꯃꯤꯠꯇ ꯆꯣꯡꯊꯣꯛꯅ ꯏꯈꯦꯡ ꯅꯩꯅꯨ ꯊꯥꯅ ꯇꯥꯔꯒ ꯂꯩꯔꯤꯕꯗꯣ ꯎꯔꯨꯗ꯭ꯔꯦ꯫ ꯑꯌꯨꯛꯀꯤ ꯃꯇꯝ ꯑꯁꯤꯗ ꯃꯈꯣꯏ ꯈꯨꯜꯒꯤ ꯈꯨꯟꯖꯥ ꯃꯤꯑꯣꯏꯁꯤꯡ ꯃꯌꯨꯝ ꯃꯌꯨꯝꯗꯒꯤ ꯃꯄꯥꯜ ꯊꯣꯛꯅꯗꯅ ꯉꯁꯤꯗꯤ ꯍꯥꯟꯅꯒꯤ ꯃꯇꯧꯒꯨꯝ ꯀꯤꯔꯗ꯭ꯔꯦ꯫ ꯏꯪꯈꯣꯜ ꯁꯝꯕꯜ ꯁꯦꯡꯕꯁꯨ ꯌꯥꯎꯏ, ꯑꯗꯨꯕꯨ ꯊꯣꯡꯒꯥꯜ ꯋꯥꯡꯃꯗꯤ ꯂꯥꯟꯊꯣꯛꯅꯗꯦ꯫ ꯁꯨꯃꯥꯡ ꯊꯦꯂꯣꯡꯗ ꯅꯥꯄꯤ ꯍꯥꯕꯨꯡ ꯁꯥꯅ ꯅꯥꯄꯤ ꯍꯧꯔꯤꯕꯁꯤꯡ ꯑꯗꯨꯕꯨ ꯁꯦꯡꯗꯣꯛꯇꯨꯅ ꯃꯈꯣꯏꯒꯤ ꯑꯦꯟꯁꯥꯡ ꯅꯥꯄꯤ ꯊꯥꯅꯕ ꯍꯥꯏꯗꯨꯅ ꯀꯥꯡꯈꯨꯜ ꯇꯧꯕꯒꯁꯨ ꯌꯥꯎꯔꯤ꯫ ꯇꯁꯦꯡꯅ ꯈꯨꯟꯖꯥꯁꯤꯡ ꯑꯁꯤꯒꯤ ꯋꯥꯈꯜꯗ ꯌꯥꯏꯇꯝ ꯑꯁꯤ ꯅꯧꯅ ꯑꯃꯨꯛ ꯁꯥꯊꯨꯞꯈ꯭ꯔꯦ ꯍꯥꯏꯗꯨꯅ ꯈꯟꯈ꯭ꯔꯕ ꯑꯣꯏ꯫ ꯉꯔꯥꯡꯗ ꯃꯌꯨ ꯊꯛꯆꯤꯜꯂꯒ ꯃꯊꯣꯡ ꯈꯪꯗꯕ ꯋꯥ ꯍꯥꯏꯗꯨꯅ ꯃꯉꯛ ꯀꯛꯇꯨꯅ ꯁꯤꯔꯒ ꯇꯥꯈꯤꯕꯗꯨꯗꯤ ꯂꯝꯄꯥꯛ ꯃꯆꯤ ꯑꯗꯨꯗꯃꯛ ꯇꯥꯔꯒ ꯂꯩꯔꯦ꯫ ꯀꯅꯥꯅꯁꯨ ꯈꯣꯡꯒꯨꯜ ꯂꯤꯔꯨꯗꯦ, ꯃꯇꯨ ꯃꯆꯥꯅ ꯐꯥꯎꯕ ꯍꯟꯅ ꯌꯦꯡꯕꯤꯔꯛꯇꯦ꯫ ꯂꯥꯡꯉꯝ ꯑꯗꯣ ꯈꯥ ꯋꯥꯡ ꯆꯠꯅ ꯊꯤꯕ ꯌꯥꯕ ꯊꯤꯔꯨꯔꯕꯁꯨ ꯃꯆꯟꯅꯨꯄꯤꯒꯤ ꯈꯣꯡꯒꯨꯜ ꯐꯪꯗ꯭ꯔꯕꯗ ꯃꯍꯥꯛ ꯄꯥꯝꯕꯩ ꯂꯩꯇ꯭ꯔꯗꯨꯅ ꯃꯀꯣꯛ ꯁꯥꯅ ꯃꯀꯣꯛ ꯄꯥꯏꯅ ꯃꯌꯨꯝ ꯑꯗꯣꯝꯗ ꯆꯪꯉꯛꯏ꯫ ꯃꯃꯥ ꯃꯄꯥꯗꯨꯅ ꯃꯈꯣꯏꯒꯤ ꯃꯥꯡꯒꯣꯜ ꯑꯗꯨꯗ ꯐꯝꯅ ꯉꯥꯏꯗꯨꯅ ꯂꯩꯔꯝꯂꯤꯕꯗꯨꯗ ꯄꯥꯎ ꯇꯝꯂꯦ꯫ "ꯅꯆꯟꯅꯨꯄꯤ ꯑꯗꯨ ꯐꯪꯗ꯭ꯔꯕꯗꯤ ꯅꯍꯥꯛ ꯀꯔꯤꯒꯤ ꯍꯜꯂꯛꯂꯤꯕꯅꯣ? ꯀꯣꯏꯊꯤ ꯊꯤꯔꯨꯆꯣ, ꯑꯉꯥꯡꯅꯤ, ꯂꯩꯁꯥ ꯄꯨꯡꯀꯛ ꯐꯥꯔꯛꯄꯤꯅꯤ꯫ ꯈꯖꯤꯛ ꯃꯉꯥꯎ ꯊꯤꯗꯅ ꯃꯃꯥꯟꯅꯕꯤ ꯀꯩꯔꯣꯜ ꯂꯩꯀꯥꯏꯗꯒ ꯆꯠꯂꯒ ꯆꯪꯂꯒ ꯂꯩꯔꯝꯕ꯭ꯔꯁꯨ ꯈꯪꯕ ꯅꯠꯇꯦ" ꯈꯨꯂꯥꯛꯄꯤꯗꯨꯅ ꯇꯥꯊꯤ ꯇꯥꯊꯤꯅ ꯉꯥꯡꯂꯝꯒꯅꯤ꯫ ꯑꯩꯅꯁꯨ ꯈꯪꯉꯤ ꯂꯨꯁꯤꯒꯤ ꯃꯔꯝꯆꯠ ꯋꯥꯉꯥꯡ ꯁꯉꯥꯡ" ꯍꯥꯏꯗꯨꯅ ꯂꯩꯔꯨꯡ ꯂꯥꯗꯨꯅ ꯃꯍꯥꯛꯀꯤ ꯍꯥꯟꯅꯒꯤ ꯐꯠꯇꯕ ꯅꯨꯡꯁꯤꯠꯇꯨ ꯀꯥꯡꯂꯛꯂꯕ ꯑꯣꯏꯔꯦ꯫ ꯃꯆꯨꯒ ꯊꯤꯗꯅ ꯃꯆꯥ ꯑꯁꯤꯗ ꯆꯩ ꯂꯥꯡꯉꯝ ꯋꯥꯒ ꯉꯥꯡꯗꯤ ꯁꯨꯛꯇꯣꯛꯂꯒ ꯀꯔꯤꯁꯨ ꯊꯧꯁꯥꯗꯕꯒꯤ ꯃꯑꯣꯡꯗ ꯃꯍꯥꯛꯀꯤ ꯀꯥꯗꯨꯗ ꯑꯗꯨꯝ ꯆꯪꯈ꯭ꯔꯦ꯫ ꯂꯩꯔꯨꯡꯂꯥ ꯑꯃꯗꯤ ꯒꯥꯡꯇꯦꯅ ꯏꯁꯧ ꯂꯥꯡꯅꯔꯤ꯫ ꯒꯥꯡꯇꯦꯅ, "ꯃꯃꯥ, ꯅꯪꯁꯨ ꯉꯥꯏꯍꯥꯛꯇꯗꯤ ꯂꯦꯞꯈꯣ, ꯀꯩꯗꯧꯔꯕꯒꯦ? ꯅꯆꯥꯅꯤꯄꯥ ꯑꯁꯤꯅ ꯈꯥ ꯋꯥꯡ ꯌꯦꯡꯂꯤ ꯍꯥꯏꯗꯨꯅ ꯃꯌꯦꯛ ꯁꯦꯡꯅ ꯍꯥꯏꯔꯕꯁꯤꯗ ꯅꯪ ꯆꯠꯂꯒ ꯌꯦꯡꯒꯦꯒ ꯌꯦꯡꯂꯨꯔꯣꯗꯅ, ꯍꯥ?" ꯈꯨꯂꯥꯛꯄꯤ ꯑꯗꯨ ꯄꯨꯛꯆꯦꯜ ꯆꯥꯎꯕꯗ ꯂꯥꯏꯔꯦꯝꯕꯤ ꯍꯥꯏꯗꯨꯅꯕꯨ ꯀꯧꯅꯔꯤꯕꯅꯤ ꯈꯨꯟꯖꯥꯁꯤꯡꯅ꯫ ꯍꯧꯖꯤꯛ ꯅꯆꯥꯅꯨꯄꯤ ꯑꯗꯨꯕꯨ ꯌꯦꯡꯅꯤꯡꯉꯥꯏ ꯀꯟꯅꯤꯡꯉꯥꯏ ꯑꯃꯥꯏꯕ ꯇꯣꯂꯦꯟꯁꯨ ꯍꯜꯂꯛꯄ ꯅꯠꯇꯦ꯫ ꯌꯨꯝ ꯑꯗꯨꯗ ꯃꯍꯥꯛꯅ ꯂꯩꯔꯒ ꯑꯀꯤ ꯇꯝꯅꯔꯥꯏ ꯇꯧꯔꯝꯂꯕꯗꯤ ꯃꯃꯥ ꯃꯆꯥꯗꯨ ꯀꯔꯝꯅ ꯈꯪꯗꯨꯅ ꯂꯩꯕ ꯉꯝꯒꯗꯕꯅꯣ? ꯌꯨꯝ ꯑꯁꯤꯗꯁꯨ ꯃꯉꯥꯏꯔꯦ, ꯃꯕꯨꯡ ꯑꯁꯤꯗꯕꯨ ꯇꯥꯟꯅꯗꯅ ꯃꯍꯥꯛꯅ ꯑꯍꯤꯡꯗ ꯊꯥꯡꯅ ꯌꯥꯜꯂꯝꯒꯗꯕꯒꯤ ꯇꯧꯏ, ꯃꯉꯛꯁꯝ ꯃꯦꯠꯀꯗꯕꯒꯤ ꯇꯧꯏ ꯍꯥꯏꯗꯨꯅ ꯍꯥꯏꯖꯤꯟꯈꯤꯕ ꯉꯝꯕ ꯃꯆꯥꯅꯨꯄꯤꯅꯤ꯫ ꯇꯥꯅꯤꯡꯗꯦ, ꯆꯠꯂꯨ꯫ ꯁꯤꯒꯦꯔꯥ ꯆꯪꯒꯦꯔꯥ, ꯅꯃꯥ ꯅꯆꯥ ꯆꯠꯂꯨ, ꯊꯤꯔꯨꯆꯣ ꯆꯠꯂꯨ꯫ ꯅꯆꯥ ꯅꯤꯄꯥꯒ ꯅꯃꯧꯒ ꯁꯤꯗꯤ ꯀꯧꯕ ꯌꯥꯔꯣꯏ ꯍꯥꯏꯗꯨꯅ ꯒꯥꯡꯇꯦ ꯑꯗꯨꯅꯁꯨ ꯇꯥꯊꯤ ꯇꯥꯊꯤ ꯆꯩ꯫ ꯂꯩꯔꯣꯡꯂꯥꯗꯨ ꯍꯨꯠ ꯂꯥꯎꯔꯝꯂꯒ "ꯑꯩ ꯆꯠꯂꯨꯒꯦ" ꯍꯥꯏꯅ ꯈꯣꯡꯆꯦꯞ ꯃꯁꯤ ꯂꯥꯡꯅ ꯃꯍꯥꯛ ꯃꯍꯥꯛꯀꯤ ꯃꯆꯥꯅꯨꯄꯤ ꯑꯆꯨꯡꯒ ꯃꯃꯥꯡꯒꯤ ꯃꯇꯝꯗ ꯀꯕꯛ ꯀꯕꯛ ꯂꯣꯏꯅ ꯇꯤꯟꯅꯈꯤꯕ ꯅꯨꯄꯤꯁꯤꯡꯒꯤ ꯃꯌꯨꯝꯗ ꯍꯪꯕ ꯆꯠꯈ꯭ꯔꯦ꯫ ꯃꯇꯝꯗꯤ ꯑꯗꯨꯃꯛ ꯂꯦꯞꯄ ꯂꯩꯇꯅ ꯍꯧꯖꯤꯟꯈꯤꯕꯅ ꯅꯨꯃꯤꯠꯁꯤ ꯅꯨꯡꯊꯤꯜ ꯆꯕꯨꯛꯀꯤ ꯃꯇꯝ ꯍꯥꯏꯕꯗꯨ ꯑꯣꯏꯔꯦ꯫ ꯅꯥꯀꯜ ꯑꯃꯔꯣꯝꯗꯅ ꯀꯝꯗꯧꯔꯤꯕ? ꯆꯥꯎꯔꯕ ꯆꯤꯡꯗꯣꯜ ꯑꯗꯨꯒꯤ ꯃꯇꯣꯜꯗ ꯇꯥꯔꯤꯕ ꯈꯣꯏꯅꯧ ꯈꯨꯜ ꯑꯗꯨꯗꯅꯤ꯫ ꯈꯣꯏꯅꯧ ꯈꯨꯂꯥꯛꯄ ꯑꯃꯗꯤ ꯑꯇꯣꯞꯄ ꯈꯨꯂꯥꯛꯄꯁꯤꯡ ꯑꯗꯨꯁꯨ ꯄꯨꯜꯂꯤ꯫ ꯈꯨꯂꯥꯛꯄ ꯃꯅꯤꯅ ꯃꯤꯌꯥꯝ ꯑꯗꯨꯒꯤ ꯃꯀꯣꯛꯇ ꯊꯪꯅ ꯂꯦꯞꯄꯤ꯫ ꯈꯣꯏꯅꯧ ꯈꯨꯂꯥꯛꯄꯅ ꯄꯨꯔꯦꯟ ꯈꯨꯜꯒꯤ ꯈꯨꯂꯥꯛꯄ ꯑꯊꯧꯕ, ꯈꯨꯂꯥꯛꯄ ꯃꯌꯥꯝꯒꯤ ꯄꯨꯀꯣꯛ ꯑꯣꯏꯕꯤꯔꯤꯕ, ꯍꯧꯖꯤꯛ ꯌꯦꯠꯅꯕ ꯇꯤꯟꯃꯨ ꯂꯥꯏꯃꯨ ꯑꯃꯝꯕ ꯇꯥꯏꯕꯪꯄꯥꯜꯒꯤ ꯆꯤꯡꯅ ꯂꯥꯛꯈꯤꯕꯁꯤꯡ ꯑꯗꯨꯁꯨ ꯉꯝꯅ ꯃꯈꯣꯏ ꯃꯥꯟꯐꯝꯗ ꯍꯟꯈ꯭ꯔꯕꯣꯏ ꯈꯜꯂꯤ꯫ ꯑꯩꯈꯣꯏ ꯀꯝꯗꯧꯁꯤ? ꯏꯁꯥ ꯏꯁꯥꯒꯤ ꯏꯈꯨꯟꯗ ꯍꯟꯖꯟꯅꯕꯅ ꯐꯒꯗ꯭ꯔꯥ, ꯅꯠꯇ꯭ꯔꯒꯅ ꯀꯔꯤ ꯄꯥꯝꯕꯩ ꯄꯥꯏꯈꯠꯀꯗꯕ ꯍꯥꯏꯕꯗꯨ ꯂꯨꯆꯤꯡꯕ ꯅꯍꯥꯛꯅ ꯑꯩꯈꯣꯏꯗ ꯇꯥꯛꯄꯤꯌꯨ꯫ ꯄꯨꯔꯦꯟ ꯈꯨꯂꯥꯛꯄ ꯃꯅꯤꯅ ꯈꯨꯂꯥꯛꯄꯁꯤꯡ ꯑꯃꯗꯤ ꯑꯀꯣꯏꯕꯗ ꯇꯤꯟꯕꯤꯔꯤꯕ ꯈꯨꯟꯖꯥꯁꯤꯡꯁꯨ ꯇꯥꯕꯤꯌꯨ꯫ ꯇꯁꯦꯡꯅ ꯌꯦꯛꯅꯕꯁꯤ ꯃꯔꯨ ꯐꯨꯛꯅ ꯑꯩꯈꯣꯏꯅ ꯃꯥꯡꯍꯟꯕ ꯅꯠꯇꯦ꯫ ꯃꯈꯣꯏꯕꯨ ꯍꯥꯠꯂꯒꯦ, ꯂꯣꯏꯁꯤꯜꯂꯒꯦ ꯍꯥꯏꯗꯨꯅ ꯇꯥꯟꯕ ꯃꯇꯝꯗ, ꯌꯥꯝꯅ ꯁꯤꯡꯅ ꯐꯠꯇꯕ ꯇꯤꯟꯃꯨ ꯂꯥꯏꯃꯨꯁꯤꯡ ꯑꯗꯨꯕꯨ ꯁꯦꯟꯅꯅ ꯍꯤꯡꯆꯥꯕꯤ ꯑꯔꯣꯡꯂꯥ ꯍꯥꯏꯕꯤꯗꯨꯅ ꯑꯃꯨꯛ ꯄꯨꯀꯥꯎ ꯈꯨꯜ ꯑꯗꯣꯝꯗ ꯆꯤꯡꯁꯤꯟ ꯊꯨꯞꯆꯤꯟꯈ꯭ꯔꯦ꯫ ꯑꯗꯨ ꯃꯤꯌꯥꯝꯅꯁꯨ ꯎꯕꯤꯒꯤ ꯈꯨꯂꯥꯛꯄꯁꯤꯡꯅꯁꯨ ꯌꯦꯡꯕꯤꯌꯨ꯫ ꯃꯐꯝ ꯑꯁꯤꯗꯒꯤ ꯌꯦꯡꯕꯗ ꯄꯨꯀꯥꯎ ꯈꯨꯜꯒꯤ ꯃꯐꯝ ꯑꯁꯤꯃꯛꯇꯗ ꯃꯃꯥꯡꯒꯤ ꯃꯇꯧꯒꯨꯝ ꯑꯃꯝꯕ ꯂꯩꯆꯤꯜ ꯈꯨꯝꯂꯤꯕ ꯑꯃꯗꯤ ꯅꯣꯡꯃꯗꯣ ꯑꯇꯤꯌꯥ ꯊꯛꯇꯒꯤ ꯂꯦꯞꯄ ꯂꯩꯇꯅ ꯑꯉꯥꯡ ꯃꯆꯨ ꯀꯌꯥꯁꯨ ꯄꯨꯀꯥꯎ ꯈꯨꯜ ꯑꯁꯤꯗ ꯆꯤꯡꯊ ꯇꯥꯔꯛꯄꯒꯨꯝ ꯇꯧꯔꯤꯕ꯫ ꯃꯁꯤꯗꯕꯨ ꯑꯩꯈꯣꯏ ꯀꯔꯤ ꯍꯥꯏꯒꯗꯕꯅꯣ, ꯀꯔꯤ ꯇꯧꯁꯤꯒꯦ? ꯏꯁꯥ ꯏꯁꯥꯒꯤ ꯏꯈꯨꯜꯗ ꯍꯟꯖꯤꯜꯂꯨꯔꯕꯁꯨ ꯀꯔꯤ ꯊꯣꯛꯂꯛꯀꯗꯕ ꯇꯝꯕ ꯉꯝꯕ ꯅꯠꯇꯦ꯫ ꯑꯗꯨꯅ ꯑꯩꯒꯤ ꯋꯥꯈꯜꯒꯤ ꯃꯇꯝ ꯈꯔ ꯑꯩꯈꯣꯏ ꯃꯤꯑꯣꯏ ꯀꯅꯥ ꯑꯃꯠꯇ ꯍꯦꯟꯗꯣꯛꯇꯅ ꯑꯇꯩ ꯈꯨꯂꯥꯛꯄꯁꯤꯡ ꯑꯗꯨꯅꯁꯨ ꯃꯅꯤꯅ ꯍꯥꯏꯔꯤꯕꯗꯨꯗꯤ ꯌꯥ꯫ ꯈꯣꯏꯅꯧ ꯈꯨꯂꯥꯛꯄꯗꯣ ꯃꯕꯨꯛ ꯆꯦꯜ ꯑꯗꯣ ꯈꯖꯤꯛ ꯏꯁꯦꯞ ꯁꯦꯞꯅ ꯃꯍꯥꯛꯅ, "ꯑꯗꯨꯒꯤ ꯋꯥ ꯅꯠꯇꯦꯗ, ꯑꯩꯈꯣꯏꯅ ꯃꯇꯝ ꯀꯨꯏꯅ ꯃꯐꯝ ꯑꯁꯤꯗ ꯂꯩꯔꯛꯂꯕꯗꯤ ꯑꯩꯒꯤꯁꯨ ꯆꯥꯅ ꯊꯛꯅꯕ ꯐꯧꯒꯩ ꯁꯦꯡꯒꯩ ꯌꯥꯝꯅ ꯆꯥꯎꯅ ꯍꯥꯞꯍꯧꯕꯁꯨ ꯅꯠꯇꯦ, ꯑꯔꯣꯏ ꯑꯈꯝ ꯅꯥꯏꯔꯛꯂꯒꯗꯤ ꯍꯥꯏꯗꯅ ꯈꯟꯖꯕꯅꯤ꯫ ꯈꯣꯏꯅꯧ ꯈꯨꯜ ꯑꯁꯤꯗ ꯑꯩꯈꯣꯏ ꯄꯨꯟꯅ ꯂꯩꯃꯤꯟꯅꯕꯗꯕꯨꯗꯤ ꯃꯌꯥꯕ" ꯍꯥꯏꯗꯅ ꯃꯕꯨꯛ ꯆꯦꯞꯅ ꯈꯨꯝꯃꯤ꯫ ꯃꯈꯣꯏꯒꯤ ꯃꯃꯥꯡ ꯃꯤꯔꯛ ꯑꯗꯨꯗ ꯆꯥꯎꯔꯕ ꯀꯩꯔꯦꯜ ꯀꯩꯖꯥꯎꯗꯨ ꯀꯨꯟꯅ ꯃꯃꯤꯠꯇꯨ ꯌꯨꯡꯈꯠꯅ ꯈꯣꯏꯅꯧ ꯈꯨꯜ ꯑꯁꯤꯗ ꯂꯦꯞꯇꯅ ꯌꯦꯡꯂꯒ ꯂꯩꯔꯤꯕꯅꯤ ꯉꯁꯥꯏꯗꯒꯤ꯫ ꯈꯣꯏꯅꯧ ꯈꯨꯂꯥꯛꯄꯗꯨ ꯍꯨꯠ ꯂꯥꯎꯅ ꯂꯩꯊꯣꯔꯛꯄꯗ ꯀꯩꯔꯦꯜ ꯀꯩꯖꯥꯎꯗꯨꯒ ꯃꯤꯠ ꯆꯥꯟꯅꯔꯨꯔꯦ꯫ ꯃꯁꯥꯗꯨ ꯈꯪꯄ꯭ꯔꯦꯛ ꯈꯪꯅ, "ꯌꯥꯅꯤ, ꯌꯥꯅꯤ꯫ ꯑꯩꯒꯤ ꯄꯨꯀꯩ ꯂꯪꯒꯩ ꯑꯁꯤꯅ ꯑꯩꯈꯣꯏ ꯂꯩꯔꯤꯕ ꯈꯨꯟꯖꯥꯁꯤꯡ, ꯑꯇꯣꯞꯄ ꯈꯨꯜꯗꯒꯤ ꯂꯥꯛꯄꯁꯤꯡ ꯑꯁꯤ ꯆꯍꯤ ꯀꯌꯥꯁꯨ ꯆꯥꯕ ꯌꯥꯒꯅꯤ꯫ ꯄꯨꯟꯅ ꯂꯩꯃꯤꯟꯅꯔꯁꯤ, ꯍꯦꯟꯗꯣꯛꯂꯔꯣꯏꯁꯤ꯫ ꯄꯨꯔꯦꯟ ꯈꯨꯜꯒꯤ ꯈꯨꯂꯥꯛꯄ ꯄꯨꯀꯣꯛꯅ ꯍꯥꯏꯕꯁꯤꯃꯛ ꯆꯨꯝꯃꯤ" ꯍꯥꯏꯗꯨꯅꯁꯨ ꯃꯍꯥꯛꯅ ꯃꯈꯥ ꯑꯃꯨꯛ ꯁꯝꯊ꯫ ꯆꯥꯎꯔꯕ ꯀꯩꯔꯦꯜ ꯀꯩꯖꯥꯎꯗꯨ ꯁꯤꯕꯨꯗꯤ ꯃꯊꯃꯣꯏ ꯁꯦꯡꯅ ꯈꯣꯏꯅꯧ ꯈꯨꯂꯥꯛꯄꯁꯤꯅ ꯀꯤꯈ꯭ꯔꯦ꯫ ꯑꯗꯨꯕꯨ ꯃꯈꯥ ꯇꯥꯅ ꯈꯟꯅꯔꯛꯄ ꯋꯥꯗꯤ, ꯆꯍꯤ ꯂꯤꯁꯤꯡ ꯀꯌꯥ ꯐꯥꯖꯤꯟꯗꯨꯅ ꯊꯝꯂꯨꯔꯕ ꯌꯥꯏꯁꯥ ꯑꯃꯨꯛ ꯁꯥꯐꯣꯡꯗꯨꯅ ꯂꯩꯔꯤꯕꯁꯤ ꯐꯥꯖꯤꯟꯈꯤꯕꯅ ꯐꯒꯗ꯭ꯔꯥ, ꯅꯠꯇ꯭ꯔꯒꯅ ꯑꯁꯨꯝꯅ ꯁꯨꯃꯛ ꯂꯩꯍꯟꯕꯗ ꯀꯔꯤ ꯀꯥꯏꯒꯗꯕꯒꯦ ꯍꯥꯏꯗꯨꯅ ꯋꯥ ꯈꯟꯅꯔꯤ꯫ ꯃꯅꯤꯅ, "ꯑꯩꯒꯤ ꯋꯥꯗꯤ ꯃꯤꯌꯥꯝꯁꯨ ꯇꯥꯕꯤꯌꯨ꯫ ꯆꯍꯤ ꯂꯤꯁꯤꯡ ꯀꯌꯥ ꯐꯥꯖꯤꯟꯗꯨꯅ ꯊꯝꯂꯔꯕ ꯆꯥꯎꯔꯕ ꯈꯣꯌꯨꯝ ꯂꯥꯏꯁꯥ ꯑꯁꯤ ꯃꯄꯥꯡꯒꯜ ꯑꯁꯨꯛꯀꯤ ꯃꯇꯤꯛ ꯀꯜꯂꯤ꯫ ꯑꯩꯈꯣꯏꯒꯤꯗꯃꯛꯇ ꯍꯥꯏꯔꯒꯗꯤ ꯑꯩꯈꯣꯏꯕꯨ ꯉꯥꯛꯄꯤ ꯁꯦꯟꯕꯤꯕ ꯏꯃꯥ ꯏꯄꯥꯒꯨꯝꯕꯅꯤ꯫ ꯑꯗꯨꯕꯨ ꯃꯍꯥꯛ ꯑꯁꯨꯝꯅ ꯊꯥꯗꯣꯛꯇꯨꯅ ꯊꯝꯕ ꯍꯥꯏꯕꯁꯤ ꯑꯩꯒꯤꯗꯤ ꯄꯥꯝꯗꯦ꯫ ꯀꯔꯤꯒꯨꯝꯕ ꯃꯍꯥꯛꯅ ꯑꯩꯈꯣꯏꯒꯤ ꯃꯥꯌꯣꯛꯇ ꯂꯦꯞꯂꯛꯂꯕꯗꯤ ꯑꯩꯈꯣꯏꯅ ꯂꯝꯕꯥ ꯄꯥꯕꯁꯨ ꯉꯝꯂꯣꯏ꯫ ꯃꯗꯨꯅ ꯂꯣꯏꯁꯤꯜꯂꯤꯉꯩ ꯃꯍꯥꯛꯄꯨ ꯑꯃꯨꯛ ꯐꯥꯖꯤꯟꯗꯨꯅ ꯍꯥꯟꯅꯒꯤ ꯃꯑꯣꯡꯗ ꯊꯝꯈꯤꯕ ꯍꯥꯏꯕꯁꯤꯃꯗꯤ ꯑꯩ ꯄꯥꯝꯃꯤ꯫" ꯑꯇꯣꯞꯄ ꯈꯨꯂꯥꯛꯄꯁꯤꯡ ꯑꯗꯨꯅ, "ꯈꯨꯂꯥꯛꯄ ꯃꯅꯤꯅ ꯍꯥꯏꯔꯤꯕꯁꯤ ꯑꯃꯔꯣꯝꯗꯕꯨꯗꯤ ꯆꯨꯝꯃꯤ, ꯑꯗꯨꯕꯨ ꯑꯩꯈꯣꯏ ꯍꯧꯖꯤꯛ ꯌꯦꯛꯅꯕꯁꯤꯅ ꯇꯪ ꯇꯥꯕ ꯑꯃ ꯈꯪꯗ꯭ꯔꯤꯕꯅꯤꯅ ꯊꯝꯈꯤꯁꯤ, ꯂꯥꯏꯁꯥꯁꯦ ꯐꯥꯖꯤꯟꯈꯤꯔꯣꯏꯁꯤ" ꯍꯥꯏꯗꯨꯅ ꯃꯍꯩ ꯃꯍꯩ ꯍꯥꯏꯅꯔꯛꯂꯤ꯫ ꯃꯈꯣꯏ ꯈꯨꯂꯥꯛꯄ ꯑꯅꯤ ꯑꯍꯨꯝ ꯈꯛꯇꯃꯛ ꯃꯅꯤꯅ ꯍꯥꯏꯔꯤꯕꯁꯤꯒ ꯆꯞ ꯃꯥꯟꯅꯅ ꯉꯥꯡꯏ꯫ ꯑꯅꯝꯕ ꯈꯨꯂꯥꯛꯄꯁꯤꯡ ꯑꯗꯨꯅ ꯑꯇꯣꯞꯄ ꯂꯥꯏꯁꯥꯁꯤ ꯐꯥꯖꯤꯟꯈꯤꯔꯣꯏ, ꯌꯦꯛꯅꯕ ꯃꯔꯨ ꯇꯨꯝꯗ꯭ꯔꯤ ꯐꯥꯎꯕꯗꯤ ꯊꯝꯈꯤꯁꯤ ꯍꯥꯏꯕ ꯋꯥꯍꯩ ꯍꯥꯏꯔꯕꯗꯒꯤ ꯃꯣꯠ ꯐꯣꯡꯗꯣꯛꯅꯔꯤꯕ ꯈꯨꯂꯥꯛꯄꯁꯤꯡ ꯑꯗꯨꯒꯤ ꯃꯁꯤꯡꯅ ꯌꯥꯝꯕꯗꯒꯤ ꯃꯈꯣꯏꯅ ꯍꯥꯏꯕꯗꯨ ꯌꯥꯏ꯫ ꯇꯧꯕꯇꯕꯨ ꯍꯧꯖꯤꯛ ꯃꯅꯤꯒꯤ ꯃꯁꯥꯗ ꯏꯕꯨꯙꯧ ꯄꯥꯈꯪꯕꯅ ꯊꯧꯖꯥꯟꯕꯤꯗꯨꯅ ꯃꯁꯥꯁꯦ ꯍꯥꯟꯅꯗꯒꯤ ꯃꯄꯥꯡꯒꯜ ꯌꯥꯝꯅ ꯀꯟꯕ ꯍꯥꯏꯕꯗꯨ ꯑꯣꯏꯔꯔꯕꯅꯤ꯫ ꯑꯗꯨꯕꯨ ꯃꯍꯥꯛꯀꯤ ꯃꯁꯥꯗ ꯆꯦꯜꯂꯔꯤꯕ ꯃꯄꯥꯡꯒꯜ ꯑꯁꯤꯅ ꯃꯄꯨꯟꯁꯤ ꯆꯨꯞꯄ ꯂꯣꯏꯅꯈꯤꯒꯗ꯭ꯔꯥ, ꯅꯠꯇ꯭ꯔꯒꯅ ꯃꯇꯝ ꯈꯔꯒꯤꯗꯃꯛꯂꯥ ꯍꯥꯏꯕꯗꯨꯗꯤ ꯈꯪꯕ ꯉꯝꯗ꯭ꯔꯤ꯫ ꯅꯨꯡꯊꯤꯜꯒꯤ ꯃꯇꯝ ꯑꯁꯤꯗ ꯁꯣꯝꯗꯅ ꯇꯝꯌꯥꯊꯦꯜ ꯈꯨꯜꯅꯤ꯫ ꯅꯨꯡꯊꯤꯜꯒꯤ ꯃꯇꯝ ꯌꯧꯔꯛꯄꯗ ꯈꯨꯟꯖꯥ ꯑꯅꯝꯕꯅꯗꯤ ꯃꯌꯨꯝ ꯃꯌꯨꯝ ꯏꯃꯨꯡ ꯏꯃꯨꯡꯗ ꯆꯪꯅꯈ꯭ꯔꯦ꯫ ꯑꯗꯨꯕꯨ ꯑꯇꯣꯞꯄ ꯈꯨꯟꯖꯥ ꯈꯔ ꯑꯃꯗꯤ ꯏꯪꯈꯣꯜ ꯁꯝꯕꯜ ꯁꯨꯗꯨꯅ ꯑꯀꯤ ꯇꯨꯖꯨꯡꯕ ꯌꯥꯎꯗꯨꯅ ꯂꯩꯅꯔꯤ꯫ ꯑꯁꯣꯝꯗꯅ ꯇꯥꯃꯨꯒꯤ ꯃꯌꯨꯝꯗ ꯇꯥꯃꯨꯒꯤ ꯃꯃꯥ ꯃꯆꯥꯗꯣ ꯃꯈꯣꯏꯅ ꯅꯣꯡꯃ ꯌꯨꯝꯊꯪꯅꯕꯒꯤ ꯃꯟꯗꯣꯜ ꯍꯣꯏꯗ ꯅꯨꯃꯤꯗꯥꯡꯒꯤ ꯃꯇꯝꯗ ꯆꯥꯅ ꯊꯛꯅꯕ ꯅꯤꯕ ꯆꯠꯂꯨꯕꯗꯣ, ꯃꯗꯨꯒꯤ ꯊꯪꯅꯕꯗ ꯑꯆꯥ ꯑꯊꯛ ꯈꯔ ꯊꯤꯜꯂꯛꯂꯝꯕꯗꯒꯤ ꯃꯗꯨꯅ ꯉꯁꯤ ꯐꯥꯎꯕ ꯆꯥꯗꯨꯅ ꯂꯥꯛꯂꯤꯕꯅꯤ꯫ ꯃꯆꯥꯅꯤꯄꯥ ꯑꯃꯒ ꯃꯆꯥꯅꯨꯄꯤ ꯑꯅꯤꯗꯨꯒ ꯇꯥꯃꯨꯗ ꯀꯌꯥꯗ ꯋꯥꯅ ꯂꯩꯔꯤꯕ꯫ ꯆꯥꯅ ꯊꯛꯅꯕꯗꯨꯅ ꯃꯇꯝ ꯀꯨꯏꯅ ꯆꯠꯅꯅꯕ ꯍꯥꯏꯗꯨꯅ ꯃꯍꯥꯛꯇꯤ ꯆꯥꯛꯈꯣꯝ ꯑꯃꯈꯛ ꯆꯥꯏ꯫ ꯃꯆꯥꯁꯤꯡ ꯑꯗꯨꯅ ꯃꯕꯨꯛ ꯄꯦꯟꯅꯗ ꯑꯌꯨꯛ ꯅꯨꯃꯤꯗꯥꯡ ꯑꯁꯤ ꯄꯤꯖꯔꯛꯈꯤꯕꯅꯤ꯫ ꯑꯗꯨꯕꯨ ꯍꯣꯔꯦꯟ ꯅꯨꯃꯤꯗꯥꯡꯒꯤ ꯆꯔꯥ ꯅꯣꯡꯈꯟꯅꯕꯗꯤ ꯀꯔꯤꯁꯨ ꯂꯩꯔꯗ꯭ꯔꯤ꯫ ꯇꯥꯃꯨꯒꯤ ꯋꯥꯈꯜꯗ ꯃꯊꯥ ꯌꯥꯝꯅ ꯁꯥꯅ ꯋꯥꯈꯜ ꯀꯌꯥꯁꯨ ꯈꯜꯂꯝꯃꯤ꯫ ꯑꯩꯒꯤ ꯄꯤꯛꯂꯤꯕ ꯏꯆꯥ ꯑꯍꯨꯝ ꯑꯁꯤꯅ ꯍꯥꯟꯅꯒꯨꯝꯅ ꯑꯃꯨꯛ ꯃꯕꯨꯛꯁꯦ ꯊꯕꯠ ꯇꯠ ꯍꯣꯔꯦꯟ ꯅꯤꯡꯉꯥꯏ ꯇꯧꯔꯛꯂꯒꯅ ꯑꯩꯕꯨ ꯏꯁꯤꯡꯅ ꯃꯕꯨꯛ ꯃꯦꯟꯅ ꯆꯥꯛ ꯂꯥꯝꯕ ꯈꯪꯍꯟ ꯃꯈ꯭ꯋꯥꯡꯗ ꯐꯤ ꯀꯤꯅ ꯃꯕꯨꯛ ꯅꯝꯍꯜꯂꯒ ꯊꯝꯕꯗꯨꯕꯨ ꯉꯝꯈꯤꯒꯗ꯭ꯔꯥ? ꯑꯩ ꯃꯗꯨ ꯉꯝꯂꯣꯏ꯫ ꯃꯃꯥ ꯑꯣꯏꯕꯤ ꯑꯩ ꯑꯃ ꯂꯩꯅ ꯏꯆꯥꯁꯤꯡ ꯆꯔꯥꯝ ꯆꯗꯠ ꯅꯥꯍꯟ ꯊꯔꯣ ꯃꯔꯣ ꯑꯣꯟꯅ ꯊꯝꯕ ꯍꯥꯏꯕꯗꯨ ꯑꯩ ꯃꯈꯥ ꯇꯥꯅ ꯌꯦꯡꯗꯨꯅ ꯂꯩꯕ ꯉꯝꯂꯔꯣꯏ꯫ ꯄꯤꯛꯂꯤꯕ ꯆꯍꯤ ꯑꯉꯥꯡ ꯑꯣꯏꯔꯤꯕ ꯑꯩꯒꯤ ꯏꯆꯥ ꯇꯣꯝꯕꯤ ꯑꯁꯤꯅ ꯆꯥꯛ ꯆꯥꯗꯕꯒꯤ ꯆꯔꯥꯝ ꯆꯗꯠꯅꯕꯗꯒꯤ ꯋꯥꯟꯊꯕꯁꯨ ꯀꯣꯡꯒꯥꯏ꯫ ꯑꯗꯨꯗꯤ ꯑꯩ ꯍꯧꯖꯤꯛ ꯀꯔꯤ ꯇꯧꯕ ꯇꯥꯏ? ꯏꯆꯥ ꯑꯍꯨꯝꯒꯤ ꯆꯔꯥ ꯍꯦꯟꯗꯅꯕ꯫ ꯐꯔꯦ, ꯑꯩ ꯌꯨꯝꯊꯪꯅꯕ ꯏꯟꯗꯣꯟꯒꯤꯗ ꯑꯃꯨꯛ ꯆꯠꯂꯒ ꯍꯥꯏꯖꯔꯨꯒꯦ꯫ ꯄꯤꯅ ꯍꯥꯏꯕ ꯏꯟꯗꯣꯟꯅꯤ, ꯄꯤꯕꯤꯔꯛꯄꯁꯨ ꯌꯥꯏ꯫ ꯑꯗꯨꯒ ꯀꯔꯤꯒꯨꯝꯕ ꯃꯍꯥꯛꯅ ꯄꯤꯔꯛꯇ꯭ꯔꯒꯅ ꯑꯩꯅ ꯀꯔꯤ ꯇꯧꯕ? ꯐꯩ, ꯀꯔꯤꯒꯨꯝꯕ ꯄꯤꯔꯛꯇ꯭ꯔꯒꯗꯤ, ꯅꯤꯕꯗ ꯄꯤꯗꯕ ꯇꯥꯔꯒꯗꯤ ꯈꯨꯠꯁꯥ ꯁꯥꯡꯂꯕꯁꯨ ꯁꯥꯡ ꯍꯨꯔꯥꯟꯕ ꯇꯥꯏ꯫ ꯑꯉꯥꯡ ꯑꯅꯤ ꯑꯁꯤꯅ ꯅꯨꯡꯊꯤꯜ ꯑꯁꯤꯗ ꯇꯨꯝꯂꯤꯉꯩ, ꯏꯆꯥ ꯅꯤꯄꯥ ꯑꯁꯤꯅ ꯎꯏꯔꯤꯉꯩ ꯃꯇꯝꯁꯤꯗ ꯑꯩ ꯂꯣꯠꯅ ꯊꯣꯛꯍꯧꯔꯒꯦ ꯍꯥꯏꯅ ꯃꯃꯥꯡ ꯊꯣꯡ ꯑꯗꯨ ꯍꯥꯡꯇꯣꯛꯂꯒ ꯊꯣꯔꯛꯏ꯫ ꯑꯃꯨꯛ ꯉꯥꯁꯤꯜꯂꯝꯃꯤ꯫ ꯌꯨꯝꯊꯪꯅꯕꯒꯤ ꯁꯝꯕꯜ ꯑꯗꯨ ꯂꯤꯠꯁꯤꯜꯂꯒ ꯆꯪꯉꯛ꯫ ꯁꯨꯃꯥꯡ ꯊꯦꯂꯣꯡ ꯑꯗꯨ ꯉꯁꯤꯗꯤ ꯈꯔ ꯅꯥꯜꯂꯒ ꯂꯩꯔꯝꯃꯤ꯫ ꯌꯨꯝꯊꯪꯅꯕꯒꯤ ꯃꯍꯥꯛꯅ ꯏꯟꯗꯣꯟ ꯏꯟꯗꯣꯟ ꯀꯧꯔꯤꯕꯗꯣ ꯃꯗꯨꯒꯤ ꯃꯆꯥꯅꯤꯄꯥꯗꯨꯅ ꯉꯁꯥꯏ ꯁꯦꯡꯂꯝꯕꯗꯒꯤ ꯄ꯭ꯔꯞ ꯄ꯭ꯔꯞ ꯆꯪꯂꯛꯂꯒ ꯖꯨꯔꯤ ꯃꯈꯥꯗꯨꯗ ꯂꯦꯞꯂꯒ ꯑꯃꯨꯛ ꯀꯧꯔꯛꯏ, "ꯍꯣ ꯏꯟꯗꯣꯟ, ꯏꯟꯗꯣꯟ, ꯊꯣꯡꯁꯤ ꯑꯃꯨꯛꯇ ꯍꯥꯡꯗꯣꯛꯄꯤꯌꯣ, ꯑꯩ ꯇꯥꯃꯨꯅꯦ꯫" ꯑꯗꯨꯕꯨ ꯉꯁꯤꯗꯤ ꯃꯍꯥꯛ ꯀꯧꯔꯛꯄꯗ ꯏꯟꯊꯤ ꯅꯨꯡꯉꯥꯏꯅꯕꯨ ꯈꯨꯝꯂꯛꯇ꯭ꯔꯦ꯫ ꯇꯥꯁꯤꯟꯅꯕꯣꯏ ꯇꯥꯁꯤꯟꯅꯗꯕꯣꯏ "ꯍꯣꯏ, ꯍꯣꯏ" ꯍꯥꯏꯕ ꯋꯥꯍꯩ ꯑꯃꯈꯛꯇꯤ ꯍꯥꯏꯈꯤ꯫ ꯅꯨꯡꯁꯤꯈꯤꯗ꯭ꯔꯦ ꯃꯈꯣꯏꯒꯤ ꯃꯃꯥ ꯃꯆꯥꯁꯤ꯫ ꯑꯩꯁꯨ ꯑꯈꯥꯛꯄ ꯃꯈꯣꯏꯒꯤꯗꯃꯛ ꯃꯇꯦꯡ ꯄꯥꯡꯗꯨꯅ ꯂꯥꯛꯄꯅꯤ꯫ ꯑꯗꯨꯕꯨ ꯉꯁꯤꯗꯤ ꯈꯪꯅꯨꯡ ꯍꯦꯛ ꯅꯨꯡꯁꯤꯗꯕ, ꯄꯤꯅꯤꯡꯗꯕ ꯍꯦꯛ ꯐꯥꯎꯏ ꯍꯥꯏꯕꯅꯤ ꯃꯆꯥꯅꯤꯄꯥꯗꯨꯅ꯫ "ꯏꯃꯥ, ꯃꯤ ꯂꯩꯖꯗꯗꯅ ꯇꯧꯔꯤꯕꯅꯤ ꯀꯔꯤ? ꯏꯃꯥꯅ ꯉꯁꯤ ꯉꯥꯡꯊꯣꯔꯛꯂꯤꯕꯗꯨꯕꯨ ꯅꯍꯥꯟꯋꯥꯏ ꯑꯩꯅ ꯍꯥꯏꯕ ꯃꯇꯝꯗꯗꯤ ꯏꯃꯥꯅ ꯑꯩꯉꯣꯟꯗ ꯆꯩꯈꯤꯕꯗꯥꯏ? ꯑꯔꯩꯕ ꯈꯔꯁꯤ ꯄꯤꯈ꯭ꯔꯁꯤ ꯏꯃꯥ꯫" "ꯍꯥꯏ, ꯌꯥꯗꯦ꯫ ꯁꯪꯕꯥꯏ 20ꯃꯨꯛꯇ ꯉꯥꯏꯔꯕꯅꯤ꯫ ꯕꯣꯔꯥꯈꯥꯎ 10ꯃꯨꯛꯇꯅꯤ꯫ ꯃꯁꯤꯕꯨ ꯄꯤꯊꯣꯛꯈ꯭ꯔꯕꯗꯤ ꯏꯃꯥ ꯏꯆꯥꯗꯤ ꯀꯔꯤ ꯆꯥꯒꯗꯧꯔꯤꯕꯅꯣ?" "ꯍꯦꯔꯥ ꯏꯃꯥ, ꯑꯁꯨꯛ ꯌꯥꯝꯂꯤꯕꯁꯤꯗꯤ ꯀꯔꯤ? ꯑꯩꯈꯣꯏꯅ ꯆꯍꯤꯃꯨꯛ ꯍꯦꯟꯅ ꯆꯥꯅꯕꯁꯨ ꯌꯥꯒꯅꯤ꯫ ꯏꯃꯥ ꯏꯆꯥ ꯑꯩꯈꯣꯏ ꯑꯍꯨꯝꯈꯛ ꯆꯥꯕꯕꯨ꯫ ꯄꯤꯈ꯭ꯔꯁꯤ ꯀꯩꯗꯧꯕꯒꯦ? ꯕꯣꯔꯥ ꯑꯃ ꯑꯗꯨꯃꯛ ꯄꯤꯈ꯭ꯔꯁꯤ ꯀꯩꯗꯧꯔꯕꯒꯦ ꯏꯃꯥ? ꯑꯩꯅ ꯊꯥꯡꯂꯒ ꯊꯤꯟꯕꯤꯔꯨꯔꯒꯦ꯫ ꯃꯃꯥ ꯃꯆꯥ ꯃꯌꯨꯝꯗ ꯑꯗꯨꯃꯛ ꯆꯀ꯭ꯔꯤ ꯇꯛꯂꯒ ꯆꯥꯖꯔꯁꯤꯅꯤ꯫ ꯍꯩ ꯌꯥꯗꯦ꯫ ꯐꯧ ꯕꯣꯔꯥ ꯑꯃ ꯄꯤꯕ ꯀꯥꯏꯁꯤꯕꯨ ꯅꯪꯕꯨ ꯐꯥꯒꯤꯔꯣ? ꯑꯣꯜꯂꯛꯄ ꯆꯍꯤꯗꯗꯤ ꯂꯧ ꯎꯒꯗꯕ ꯅꯠꯇꯦ꯫ ꯇꯤꯟꯃꯨ ꯂꯩꯃꯨ ꯐꯠꯇꯕ ꯌꯥꯏ ꯇꯝꯕꯅ ꯌꯥꯀꯥꯏꯗꯨꯅ ꯂꯩꯔꯤꯕꯁꯤ ꯅꯪ ꯈꯪꯗꯕ꯭ꯔꯥ? ꯆꯥꯅ ꯊꯛꯅꯕ ꯑꯦꯟꯁꯥꯡ ꯅꯥꯄꯤꯁꯨ ꯅꯤꯔꯛꯀꯅꯤ꯫ ꯑꯩꯈꯣꯏꯒꯤꯗꯤ ꯀꯔꯥꯏꯅꯣ? ꯃꯗꯨ ꯌꯥꯗꯦ꯫ ꯀꯧꯅꯤꯡ ꯀꯧꯁꯅꯨ, ꯍꯥꯡꯗꯣꯛꯄ ꯌꯥꯗꯦꯀꯣ, ꯍꯥꯏꯗꯨꯅ ꯍꯥꯏ꯫ ꯇꯥꯃꯣꯗꯣ ꯉꯥꯏꯍꯥꯛꯇꯪꯗꯤ ꯃꯍꯥꯛ ꯂꯦꯞꯄ ꯂꯩꯇꯅ ꯀꯧꯏ꯫ ꯑꯗꯨꯕꯨ ꯃꯍꯥꯛ ꯈꯪꯂꯦ, ꯄꯤꯅꯤꯡꯗ꯭ꯔꯦ꯫ ꯃꯈꯣꯏꯅ ꯈꯨꯝꯅꯤꯡꯗ꯭ꯔꯦ, ꯃꯇꯦꯡ ꯄꯥꯡꯅꯤꯡꯗ꯭ꯔꯦ ꯍꯥꯏꯕꯗꯣ꯫ ꯃꯄꯤ ꯏꯔꯥ ꯁꯦꯜ ꯄꯥꯝꯕꯩꯗꯤ ꯂꯩꯇꯕꯤ ꯇꯥꯃꯣ ꯑꯗꯣ ꯃꯈꯣꯏꯒꯤ ꯌꯨꯝ ꯊꯪꯅꯕꯁꯤꯗꯒꯤ ꯊꯪꯅꯕ ꯌꯨꯝ ꯊꯪꯅꯕ ꯑꯃꯔꯣꯝꯗ ꯑꯃꯨꯛ ꯂꯥꯟꯕ ꯇꯥꯔꯝꯃꯤ꯫ ꯁꯝꯕꯜ ꯑꯁꯤꯗ ꯑꯃꯨꯛ ꯐꯥꯎꯖꯤꯜꯂꯒ ꯆꯠꯂꯒꯦ꯫ ꯃꯊꯪꯒꯤ ꯌꯨꯝ ꯊꯪꯅꯕꯁꯤꯗꯪꯒ ꯍꯪꯂꯒ ꯄꯤꯔꯛꯇ꯭ꯔꯕꯗꯤ ꯑꯩ ꯀꯔꯤꯒꯨꯝꯕ ꯈꯔꯗꯤ ꯍꯨꯔꯒꯦ ꯍꯥꯏꯗꯨꯅ ꯁꯝꯕꯜ ꯑꯗꯨ ꯍꯦꯛ ꯀꯥꯟꯁꯤꯜꯂꯒ ꯆꯪꯕꯒ ꯃꯁꯥꯗꯨ ꯇꯨ ꯆꯨꯡꯕꯅꯤ꯫ ꯌꯨꯝ ꯑꯁꯤꯒꯤ ꯍꯦꯛ ꯁꯨꯃꯥꯡ ꯃꯇꯣꯜ ꯑꯁꯤꯗ ꯀꯔꯤꯒꯨꯝꯕ ꯋꯥꯡꯅ ꯂꯩꯃꯥꯏꯗ ꯌꯨꯡꯁꯤꯜꯂꯤ꯫ ꯑꯗꯨꯒ ꯃꯇꯣꯜ ꯑꯁꯤꯗ ꯌꯨꯝ ꯑꯁꯤꯗ ꯂꯩꯕ ꯅꯤꯄꯥ ꯃꯈꯅꯥꯎ ꯑꯗꯨꯗ ꯌꯨꯡꯁꯤꯜꯂꯒ ꯃꯌꯥ ꯁꯦꯒꯥꯏ ꯃꯈꯩ ꯐꯧꯔꯒ ꯍꯤꯡ ꯋꯥ ꯋꯥ ꯎꯆꯦꯛ ꯋꯥꯡꯅ ꯏꯜꯂꯒ ꯂꯩꯔꯝꯂꯤꯕꯗꯨ ꯃꯗꯨ ꯎꯕ ꯈꯪꯄ꯭ꯔꯦꯛ ꯈꯪꯕ ꯃꯁꯥꯗꯨ ꯊꯛ ꯊꯛ ꯁꯝꯕꯜ ꯑꯗꯨꯗ ꯇꯨꯁꯤꯜꯂꯒ ꯉꯥꯏꯍꯥꯛꯇꯪ ꯀꯣꯟꯁꯤꯜꯂꯒ ꯑꯁꯤ ꯈꯛꯇꯅꯁꯨ ꯅꯠꯇꯅ ꯌꯨꯝ ꯑꯁꯤꯒꯤ ꯁꯨꯃꯥꯡ ꯊꯦꯂꯣꯡꯗ ꯑꯁꯤꯕ ꯍꯛꯆꯥꯡ ꯈꯔꯁꯨ ꯇꯥꯔꯤ, ꯏꯈꯦꯡꯅ ꯄꯨꯡꯉꯥꯡ ꯉꯥꯡꯕ꯫ ꯃꯍꯥꯛꯅ ꯈꯜꯂꯨꯔꯤꯕꯗꯨ ꯆꯨꯝꯂꯦ꯫ ꯌꯥꯏ ꯇꯝꯕꯁꯤ ꯑꯗꯨꯃꯛ ꯁꯥꯐꯣꯡꯂꯒ ꯂꯩꯔꯒꯅꯤ ꯍꯥꯏꯕꯗꯨ꯫ ꯄꯟꯊꯕ ꯇꯧꯗ ꯃꯍꯥꯛ ꯄꯨꯝꯅꯃꯛꯄꯨ ꯅꯥꯊꯩꯔꯝꯂꯒ ꯑꯃꯨꯛ ꯃꯟꯗꯣꯜ ꯍꯣꯏꯒꯤ ꯁꯨꯃꯥꯡ ꯑꯗꯣꯝꯗ ꯐꯥꯎꯗꯣꯔꯛꯂꯦ꯫ ꯃꯗꯨꯗꯒꯤ ꯃꯌꯨꯝ ꯇꯝꯅ ꯑꯃꯨꯛ ꯆꯦꯟꯁꯤꯟ ꯆꯥꯅ ꯊꯛꯅꯕ ꯀꯔꯤꯁꯨ ꯐꯪꯗ ꯃꯁꯥꯗꯨꯗꯤ ꯁꯔꯨꯗꯨ ꯎꯟꯁꯥꯅ ꯀꯨꯞꯂꯦ꯫ ꯆꯥꯗꯕꯅ ꯌꯥꯡꯒꯪꯂꯕꯅꯤ ꯇꯥꯃꯣ ꯑꯗꯣ ꯃꯀꯣꯛ ꯃꯔꯨ ꯏꯐꯥ ꯐꯥ ꯃꯈꯩ ꯃꯆꯤꯟ ꯉꯥꯡ ꯀ꯭ꯔꯛ ꯀ꯭ꯔꯛ ꯈꯪ ꯑꯀꯤꯕꯗꯨꯒ ꯂꯣꯏꯅꯅ ꯃꯌꯨꯝꯗ ꯑꯃꯨꯛ ꯆꯪꯁꯤꯟꯈ꯭ꯔꯦ꯫ ꯀꯔꯝꯕ ꯃꯤꯍꯥꯠꯅꯣ ꯍꯥꯠꯂꯤꯕ? ꯇꯝꯊꯤꯕ ꯃꯤꯍꯥꯠ ꯉꯥꯛꯇꯅꯤ ꯃꯈꯣꯏꯒꯤ ꯇꯝꯌꯥꯊꯦꯜ ꯈꯨꯜ ꯑꯁꯤꯗ ꯇꯧꯔꯤꯕ꯫ ꯃꯌꯨꯝꯗꯒꯤ ꯃꯄꯥꯜ ꯊꯣꯛꯇꯨꯅ ꯂꯩꯕꯁꯤ ꯈꯛꯇꯅ ꯃꯈꯣꯏꯒꯤ ꯄꯨꯝꯅꯃꯛꯀꯤ ꯌꯥꯏꯐꯕ ꯍꯥꯏꯕꯗꯨ ꯑꯣꯏ꯫ ꯍꯧꯖꯤꯛ ꯁꯤꯔꯝꯂꯤꯕ ꯏꯃꯨꯡ ꯑꯗꯨ ꯅꯨꯡꯊꯤꯜꯒꯤ ꯃꯇꯝ ꯑꯣꯏꯔꯕꯁꯨ ꯏꯃꯨꯡꯗ ꯆꯪꯗꯗꯅ ꯁꯨꯃꯥꯡ ꯊꯦꯂꯣꯡ ꯁꯤꯠꯇꯅ ꯏꯪꯈꯣꯜꯗ ꯂꯩꯕꯥꯛ ꯇꯧꯗꯨꯅ ꯂꯩꯔꯤꯉꯩ ꯃꯇꯝ, ꯅꯨꯃꯤꯠ ꯆꯞ ꯃꯄꯨꯡꯐꯝ ꯂꯥꯟꯊꯣꯔꯛꯄ ꯃꯇꯝꯗ ꯇꯝꯊꯤꯔꯕ ꯈꯣꯏꯌꯨꯝ ꯐꯠꯇꯕ ꯌꯥꯏꯇꯝꯕꯗꯨꯅ ꯃꯤꯍꯥꯠ ꯊꯤꯅ ꯄꯨꯝꯅꯃꯛ ꯍꯥꯠꯂꯝꯈꯤꯕꯅꯤ꯫ ꯃꯈꯣꯏꯒꯤ ꯁꯨꯃꯥꯡ ꯃꯇꯣꯜꯗ ꯂꯩꯔꯤꯕ ꯄꯣꯂꯥꯡꯈꯣꯛ ꯆꯩ ꯑꯗꯨꯅ ꯃꯌꯥꯗ ꯂꯦꯡꯈꯠꯂꯦ ꯍꯥꯏꯔꯒ ꯋꯥꯡꯅ ꯊꯥꯡꯒꯠꯂꯒ ꯁꯨꯃꯥꯡ ꯃꯌꯥꯏꯗ ꯌꯨꯡꯁꯤꯜꯂꯒ ꯊꯝꯂꯝꯕꯅꯤ ꯅꯤꯄꯥꯗꯨꯅ꯫ ꯑꯃꯔꯣꯝꯗꯅ ꯑꯃꯥꯏꯕ ꯇꯣꯂꯦꯟ ꯑꯗꯣ ꯍꯧꯖꯤꯛꯇꯤ ꯃꯍꯥꯛ ꯆꯤꯡꯂꯣꯟ ꯂꯥꯟꯕ ꯂꯣꯏꯔꯛꯂꯤ꯫ ꯉꯁꯤ ꯅꯠꯇ꯭ꯔꯒ ꯍꯌꯦꯡꯗꯤ ꯑꯩꯈꯣꯏꯒꯤ ꯇꯝꯌꯥꯊꯦꯜ ꯈꯨꯜ ꯌꯧꯔꯒꯅꯤꯗꯅ꯫ ꯋꯥꯏꯍꯦ ꯑꯩꯁꯨ꯫ ꯂꯨꯁꯤ, ꯃꯌꯣꯝꯕꯤ, ꯅꯈꯣꯏꯅ ꯀꯔꯝ ꯇꯧꯔꯝꯒꯗꯧꯔꯤꯕ? ꯑꯩꯒꯤ ꯈ꯭ꯋꯥꯡꯗ ꯌꯦꯞꯂꯤꯕ ꯈꯣꯏꯔꯤ ꯊꯥꯡ ꯑꯁꯤꯅꯒ ꯃꯔꯣꯜ ꯑꯃ ꯂꯨꯝꯕꯅꯤ꯫ ꯌꯨꯝ ꯃꯣꯡꯕ ꯏꯔꯥꯟ ꯌꯥꯏ ꯌꯧꯁꯤꯜꯂꯛꯀꯗꯕ ꯏꯔꯝꯗꯝ ꯌꯧꯔꯝꯗꯥꯏꯁꯤꯗ ꯍꯦꯟꯅ ꯍꯦꯟꯅꯕ ꯂꯨꯝꯕ ꯍꯦꯟꯒꯠꯂꯛꯏ꯫ ꯀꯔꯝ ꯇꯧꯔꯤꯕꯅꯣ ꯈꯪꯗꯦꯗ ꯍꯥꯏ ꯑꯩꯗꯤ꯫ ꯉꯁꯤꯗꯤ ꯑꯩꯒꯤ ꯄꯨꯟꯁꯤ ꯃꯃꯥꯡꯒꯤ ꯃꯇꯝꯗ ꯊꯣꯛꯈꯤꯕ ꯑꯃꯈꯛ ꯈꯪꯅꯤꯡ ꯍꯦꯛ ꯅꯤꯡꯁꯤꯡꯉꯛꯏꯗ꯫ ꯅꯍꯥꯟꯋꯥꯏ ꯑꯩꯅ ꯊꯥꯡꯌꯥꯏ ꯂꯧꯕ ꯆꯠꯈꯤꯕ ꯃꯇꯝꯗ ꯁꯥꯊꯦꯡꯅꯈꯤꯕ ꯀꯌꯥꯗꯣ ꯃꯐꯝ ꯑꯁꯤꯃꯛꯇꯗꯅꯤ꯫ ꯑꯗꯨꯕꯨ ꯃꯥꯂꯦꯝ ꯇꯥꯏꯕꯪꯄꯥꯜ ꯑꯁꯤ ꯃꯊꯛ ꯃꯈꯥꯗ ꯑꯣꯟꯈꯤꯕꯗꯒꯤ ꯇꯥꯏꯗꯤ ꯇꯥꯏꯑꯣꯟꯅꯔꯦ꯫ ꯊꯥꯡꯌꯥꯏꯗꯒꯤ ꯍꯦꯟꯅꯁꯨ ꯃꯄꯥꯡꯒꯜ ꯀꯟꯕ ꯑꯃꯗꯤ ꯑꯣꯏꯔꯒꯅꯤꯗꯅ ꯑꯩꯒꯤ ꯈꯣꯏꯔꯤ ꯊꯥꯡ ꯑꯁꯤ ꯍꯥꯏꯗꯨꯅ ꯊꯥꯡ ꯑꯗꯨ ꯁꯠꯂꯒ ꯅꯨꯡꯁꯥ ꯃꯉꯥꯜ ꯑꯗꯨ ꯊꯥꯡꯀꯠꯅ ꯊꯥꯡ ꯑꯗꯨꯒꯤ ꯃꯃꯥꯏꯗꯒꯤ ꯑꯃꯨꯕ ꯉꯥꯡꯂꯩꯅꯕ ꯃꯆꯨ ꯀꯌꯥꯅꯁꯨ ꯐꯨꯗꯣꯛꯂꯤꯕ ꯀꯌꯥꯗ ꯐꯖꯔꯤꯕ ꯊꯥꯡꯅꯣ꯫ ꯊꯥꯡꯒꯤ ꯊꯥꯡꯂꯣꯟ ꯉꯥꯏꯍꯥꯛꯇꯗꯤ ꯍꯥꯏꯒꯦ, ꯑꯋꯥꯕꯒ ꯇꯨꯡꯑꯣꯏꯅꯔꯝꯂꯒ ꯍꯥꯏ, ꯉꯥꯏꯍꯥꯛꯇ ꯊꯥꯡ ꯖꯒꯣꯏ ꯁꯥꯏ ꯑꯃꯥꯏꯕ ꯇꯣꯂꯦꯟ꯫ ꯃꯇꯝ ꯑꯁꯤꯗ ꯑꯃꯥꯏꯕ ꯇꯣꯂꯦꯟꯒꯤ ꯑꯀꯣꯏꯕꯗ ꯈꯖꯤꯛ ꯇꯥꯝꯅ ꯁꯖꯤ ꯁꯦꯔꯣꯡ ꯄꯥꯟꯕꯤ ꯂꯥꯏꯔꯦꯝꯕꯤ ꯑꯗꯨꯅꯗꯤ ꯌꯦꯡꯂꯤꯕꯅꯤ꯫ ꯃꯇꯤꯟ ꯀꯨꯠ ꯀꯨꯠ ꯌꯣꯠꯂꯤ, ꯊꯥꯡ ꯑꯁꯤꯗꯕꯨ ꯐꯪꯂꯕꯗꯤ ꯍꯥꯏꯅ꯫ ꯇꯁꯦꯡꯅ ꯂꯥꯏꯔꯦꯝꯕꯤ ꯑꯁꯤ ꯃꯇꯝꯒꯤ ꯀꯥꯡꯂꯣꯟ ꯍꯥꯏꯕꯗꯨꯗ ꯁꯦꯟꯅꯗꯨꯅ ꯂꯩꯕꯤ ꯂꯥꯏꯔꯦꯝꯕꯤ ꯑꯃꯔꯥ? ꯅꯠꯇ꯭ꯔꯒꯅ ꯑꯃꯥꯏꯕ ꯇꯣꯂꯦꯟꯒꯤ ꯃꯐꯝꯗ ꯌꯥꯔꯧ ꯂꯥꯡ ꯊꯥꯛꯂꯒ ꯃꯇꯝꯒꯤ ꯀꯥꯡꯂꯣꯟꯗꯨꯗꯒꯤ ꯑꯃꯥꯏꯕ ꯇꯣꯂꯦꯟꯅ ꯊꯣꯛꯄ ꯃꯇꯝꯗ ꯏꯟꯅꯗꯨꯅ ꯊꯣꯛꯂꯛꯈꯤ, ꯇꯣꯂꯦꯟꯒꯤ ꯄꯨꯟꯁꯤꯗ ꯑꯌꯦꯠ ꯑꯄꯟ ꯑꯣꯏꯔꯛꯀꯗꯧꯔꯤꯕꯤ ꯂꯥꯏꯔꯦꯝꯕꯤ ꯑꯃ ꯑꯣꯏꯔꯤꯕ꯭ꯔꯥ? ꯑꯃꯥꯏꯕꯒꯤ ꯁꯤꯟꯐꯝ, ꯑꯃꯥꯏꯕꯒꯤ ꯂꯩꯋꯥ ꯇꯤꯟꯋꯥ ꯄꯨꯝꯅꯃꯛ ꯈꯪꯗ꯭ꯔꯕꯅꯤꯅ, ꯀꯥꯎꯔꯕꯅꯤꯅ, ꯃꯍꯥꯛ ꯀꯔꯤꯁꯨ ꯈꯪꯗ꯭ꯔꯦ꯫ ꯃꯍꯥꯛ ꯇꯝꯄꯥꯛꯀꯤ ꯂꯝꯗꯝ ꯇꯥꯔꯛꯄ ꯃꯇꯝ ꯑꯁꯤꯗꯗꯤ ꯇꯤꯟꯃꯨ ꯂꯥꯏꯃꯨ ꯀꯌꯥ ꯑꯃꯅꯁꯨ, ꯂꯩꯀꯨꯠ ꯂꯩꯔꯥꯏꯗ ꯂꯩꯕ ꯂꯝꯂꯩ ꯃꯍꯩꯂꯣꯏ ꯀꯌꯥꯅꯁꯨ ꯃꯍꯥꯛꯅ ꯄꯥꯏꯔꯤꯕ ꯈꯣꯏꯔꯤ ꯊꯥꯡ ꯑꯁꯤꯕꯨ ꯃꯤꯇꯥ ꯈꯝꯗꯥꯗꯨꯅ ꯂꯩꯔꯤꯕꯅꯤ꯫ ꯇꯣꯂꯦꯟꯒꯤ ꯃꯅꯥꯛꯇ ꯆꯪꯁꯤꯟꯕ ꯉꯝꯗ ꯑꯀꯣꯏꯕꯗꯒꯤ ꯁꯦꯟꯅꯗꯨꯅ ꯂꯩꯔꯤꯕꯅꯤ꯫ ꯑꯃꯥꯏꯕ ꯇꯣꯂꯦꯟꯅ ꯈꯣꯏꯔꯤ ꯊꯥꯡ ꯑꯁꯤ ꯂꯣꯏꯅꯈ꯭ꯔꯕꯗꯤ ꯌꯦꯛꯅꯕꯗꯤ ꯂꯥꯏꯔꯗꯅ ꯈꯣꯌꯨꯝ ꯂꯥꯏ ꯃꯍꯥꯛꯅ ꯐꯥꯎꯕ ꯃꯃꯥꯡꯗ ꯂꯦꯞꯄ ꯉꯝꯂꯣꯏ ꯍꯥꯏꯕꯁꯤ ꯇꯤꯟꯃꯨ ꯂꯥꯏꯃꯨ ꯂꯝꯂꯩꯃꯁꯤꯡ ꯑꯁꯤꯅꯁꯨ ꯈꯪꯂꯗꯨꯅ ꯃꯨꯜꯍꯧꯅꯕ ꯍꯥꯏꯗꯨꯅ ꯍꯣꯠꯅꯔꯤꯕꯅꯤ꯫ ꯑꯗꯨꯕꯨ ꯑꯃꯥꯏꯕ ꯇꯣꯂꯦꯟ ꯑꯁꯤ ꯑꯄꯪꯕ ꯑꯃꯗꯤ ꯅꯠꯇꯦ꯫ ꯃꯁꯥꯗ ꯀꯔꯤꯒꯨꯝꯕ ꯅꯝꯊꯤꯕ ꯃꯅꯝ ꯑꯃꯈꯛ ꯋꯪ ꯂꯥꯎꯅ ꯂꯥꯛꯈꯤ꯫ ꯂꯤꯔꯤ ꯂꯤꯔꯤ ꯏꯪꯅ ꯁꯤꯠꯂꯝꯕ, ꯑꯁꯦꯡꯕ ꯅꯨꯡꯁꯤꯠ ꯁꯤꯠꯂꯝꯕ ꯆꯤꯡꯌꯥ ꯑꯁꯤꯗ ꯂꯥꯏ ꯃꯊꯤ ꯐꯣꯡꯕ ꯍꯥꯏꯕꯗꯨ ꯑꯣꯏꯔꯤꯅꯦ ꯇꯧꯔꯤꯕꯁꯤ꯫ ꯑꯩꯒꯤ ꯅꯥꯀꯜꯁꯤꯗꯁꯨ ꯂꯣꯛ ꯑꯃ ꯂꯩꯔꯤ꯫ ꯃꯁꯤꯗꯒꯤ ꯃꯊꯪ ꯃꯊꯪ ꯀꯥꯈꯠꯂꯛꯂꯕꯗꯤ ꯐꯔꯛ ꯇꯥꯅꯤꯁꯦ꯫ ꯆꯠꯍꯧꯔꯒꯦꯗ ꯑꯩ ꯍꯥꯏꯗꯨꯅ ꯑꯃꯥꯏꯕ ꯇꯣꯂꯦꯟ ꯄꯟꯊꯕ ꯇꯧꯗ ꯊꯥꯡ ꯑꯗꯨ ꯌꯦꯞꯂꯒ ꯃꯌꯨꯝ ꯃꯥꯏꯀꯩ ꯇꯝꯅ ꯆꯨꯝꯗ꯭ꯔꯤꯡꯅ ꯑꯗꯨꯃꯛ ꯆꯠꯈ꯭ꯔꯦ꯫ ꯅꯥꯀꯜ ꯑꯃꯔꯣꯝꯗꯅ ꯑꯃꯨꯛ ꯀꯝꯗꯧꯔꯤꯕ? ꯅꯨꯡꯊꯤꯜꯒꯤ ꯃꯇꯝ, ꯆꯕꯨꯛꯀꯤ ꯃꯇꯝ ꯑꯁꯤꯗ ꯇꯝꯌꯥꯊꯦꯜ ꯈꯨꯜ ꯍꯥꯟꯅꯒꯤ ꯃꯑꯣꯡ ꯃꯇꯧ ꯑꯗꯨ ꯈꯖꯤꯛ ꯇꯥꯏꯑꯣꯟꯅꯕꯒꯨꯝ ꯍꯧꯖꯤꯛꯇꯤ ꯇꯧꯏ꯫ ꯌꯥꯏꯇꯝꯕꯁꯤꯅ ꯃꯤꯍꯥꯠ ꯍꯥꯠꯁꯤ ꯍꯥꯟꯅꯒꯤ ꯁꯒꯣꯜꯒꯤ ꯃꯈꯣꯟ ꯇꯥꯍꯟ ꯑꯀꯤ ꯑꯈꯪ ꯅꯪꯍꯟꯗꯅ ꯍꯥꯠꯄꯗꯨ ꯇꯧꯗ꯭ꯔꯦ꯫ ꯃꯤꯁꯤ ꯃꯑꯣꯡ ꯆꯥꯗꯅ ꯇꯨꯃꯤꯟ ꯇꯨꯃꯤꯟ ꯆꯪꯂꯒ ꯍꯦꯛꯇꯃꯛ ꯀꯛꯂ ꯀꯛꯂꯒ ꯍꯥꯠꯄꯒꯤ ꯃꯑꯣꯡꯗꯤ ꯇꯧꯏ꯫ ꯉꯁꯥꯏꯗꯒꯤ ꯃꯆꯥꯅꯨꯄꯤ ꯑꯗꯨꯕꯨ ꯐꯪꯗ꯭ꯔꯤ ꯐꯥꯎꯕ ꯃꯌꯨꯝꯗ ꯍꯟꯖꯤꯜꯂꯣꯏ ꯍꯥꯏꯗꯨꯅ ꯀꯣꯏꯊꯤ ꯊꯤꯔꯤꯕꯤ ꯂꯩꯔꯨꯡꯂꯥ ꯑꯗꯨ ꯊꯤꯕ ꯌꯥꯕ ꯍꯪꯕ ꯌꯥꯕꯁꯨ ꯍꯪꯂꯕꯅꯤ꯫ ꯑꯗꯨ ꯂꯥꯛꯏ ꯀꯧꯕ ꯑꯝꯇ ꯍꯥꯏꯔꯛꯇꯦ꯫ ꯃꯔꯥꯏꯕꯛ ꯐꯕꯅ ꯃꯍꯥꯛ ꯍꯧꯖꯤꯛ ꯇꯝꯊꯤꯔꯕ ꯌꯥꯏꯇꯝꯕꯗꯨꯁꯨ ꯁꯥ ꯃꯌꯣꯡ ꯌꯥꯗ꯭ꯔꯦ꯫ ꯃꯍꯧꯁꯥꯗꯤ ꯑꯁꯤꯒꯨꯝꯕ ꯃꯇꯝꯁꯤ ꯂꯩꯔꯛ ꯑꯁꯤꯗ ꯄꯨꯡꯂꯥꯡ ꯂꯥꯡ ꯈꯨꯟꯖꯥꯁꯤꯡ ꯑꯁꯤ ꯂꯩꯅꯕꯅꯤ꯫ ꯄꯨꯡꯁꯤꯛ ꯍꯦꯛ ꯁꯤꯛꯏꯗ꯫ ꯇꯧꯕꯗꯤ ꯌꯥꯏꯇꯝꯕꯁꯨ ꯁꯥꯊꯨꯞꯈ꯭ꯔꯕꯅꯤꯅ ꯁꯨꯡꯁꯣꯏ ꯁꯣꯏꯗꯅ ꯃꯤꯌꯥꯝꯁꯤꯡ ꯑꯁꯤ ꯂꯥꯡꯅꯔꯛꯂꯒꯅꯤ꯫ ꯑꯩꯕꯨ ꯌꯨꯝꯗ ꯍꯟꯖꯤꯜꯂꯁꯤꯔꯅꯤ, ꯅꯠꯇ꯭ꯔꯒꯅ ꯏꯆꯥꯅꯨꯄꯤ ꯑꯗꯨꯕꯨ ꯊꯤꯕꯗ ꯐꯪꯒꯗꯕ ꯃꯥꯟꯗ꯭ꯔꯦ꯫ ꯍꯣꯏꯗ, ꯃꯍꯥꯛꯅ ꯂꯩꯅꯤꯡꯕ ꯃꯐꯝ ꯑꯃꯗ ꯂꯩꯖꯔꯝꯂꯁꯅꯤ꯫ ꯀꯅꯥꯅ ꯈꯪꯒꯅꯤꯒꯦ? ꯌꯨꯝꯗ ꯍꯟꯖꯤꯜꯂꯝꯕ꯭ꯔꯁꯨ ꯈꯪꯕ ꯅꯠꯇꯦ ꯍꯥꯏ ꯂꯩꯔꯨꯡꯂꯥꯗ ꯃꯌꯨꯝꯗ ꯍꯟꯖꯤꯜꯂꯛꯄꯒꯤ ꯂꯝꯕꯤ꯫ ꯑꯁꯨꯝ ꯂꯝꯕꯤꯗ ꯃꯇꯣꯝꯇ ꯆꯠꯂꯤ꯫ ꯃꯥꯒꯤ ꯇꯨꯡ ꯑꯗꯣꯝꯗ ꯁꯒꯣꯜ ꯑꯃ ꯇꯞꯅ ꯃꯁꯤꯅ ꯉꯦ ꯉꯦ ꯈꯣꯡꯅ ꯆꯪꯁꯤꯜꯂꯛꯄ ꯃꯍꯥꯛ ꯇꯥꯔꯕꯣꯏ ꯃꯍꯥꯛ ꯃꯤꯍꯨꯜ ꯊꯥꯍꯨꯜ ꯁꯨꯗ ꯌꯦꯡꯊꯣꯛꯁꯤ ꯌꯦꯡꯉꯝꯗꯦ꯫ ꯑꯗꯨ ꯃꯅꯥꯛ ꯁꯨꯝ ꯁꯨꯝ ꯅꯛꯁꯤꯜꯂꯛꯄꯗꯒꯤ ꯍꯨꯠ ꯂꯥꯎꯅ ꯂꯩꯊꯣꯛꯂꯛꯄꯗꯨ ꯆꯥꯎ ꯁꯥꯡꯂꯕ ꯁꯒꯣꯜ ꯑꯉꯥꯡꯕꯤ ꯑꯃ ꯃꯍꯥꯛꯀꯤ ꯃꯇꯨꯡꯗ ꯃꯅꯝ ꯅꯝꯂꯒ ꯏꯟꯅꯔꯛꯂꯤꯕꯗꯨ꯫ ꯑꯁ, ꯁꯤꯕꯨ ꯁꯤꯔꯝꯒꯅꯤꯗ꯫ ꯀꯅꯥꯒꯤ ꯁꯒꯣꯜꯅꯣꯅꯦ ꯃꯁꯤꯕꯣ? ꯑꯋꯥꯡꯒꯤ ꯇꯥꯗ ꯈꯣꯏꯒꯤ ꯁꯒꯣꯜ ꯑꯣꯏꯔꯝꯒꯅꯤ꯫ ꯃꯈꯣꯏꯒꯤ ꯏꯃꯨꯡꯁꯨ ꯃꯤ ꯑꯃꯠꯇ ꯂꯩꯇ꯭ꯔꯒꯨꯝ ꯇꯧꯕꯅꯤ꯫ ꯁꯒꯣꯜ ꯁꯦꯟꯅꯕꯤꯅꯕ ꯂꯩꯔꯝꯂꯔꯣꯏ꯫ ꯑꯁ, ꯑꯩ ꯌꯨꯝꯗ ꯆꯪꯍꯧꯔꯒꯦꯗ ꯍꯥꯏꯗꯨꯅ ꯃꯌꯨꯝ ꯃꯥꯏꯀꯩ ꯇꯝꯅ ꯀꯥꯐꯩ ꯀꯥꯐꯩ ꯆꯦꯟꯁꯤꯟꯈ꯭ꯔꯦ꯫ ꯃꯇꯝꯗꯤ ꯑꯗꯨꯃꯛ ꯂꯦꯞꯄ ꯂꯩꯇꯅ ꯍꯧꯖꯤꯟꯈꯤꯕꯅ ꯍꯧꯖꯤꯛ ꯅꯨꯃꯤꯗꯥꯡꯒꯤ ꯃꯇꯝ ꯑꯣꯏꯔꯛꯂꯦ꯫ ꯅꯨꯃꯤꯗꯥꯡꯒꯤ ꯃꯇꯝ ꯑꯁꯤꯗ ꯃꯤꯑꯣꯏ ꯀꯅꯥ ꯃꯤꯁꯤꯛ ꯃꯤꯔꯥꯈꯣꯜ ꯇꯥꯗꯅ ꯇꯨꯃꯤꯟ ꯇꯨꯃꯤꯟꯅ ꯂꯩꯅꯔꯤ꯫ ꯃꯄꯥꯅ ꯆꯥꯅꯔꯤꯕꯁꯨ ꯃꯇꯝ ꯑꯁꯤꯗ ꯑꯃꯥꯏꯕ ꯇꯣꯂꯦꯟꯗꯨ ꯇꯝꯌꯥꯊꯦꯜ ꯈꯨꯜ ꯌꯧꯁꯤꯜꯂꯛꯀꯗꯧꯔꯤ꯫ ꯑꯗꯨꯕꯨ ꯇꯣꯂꯦꯟ ꯅꯨꯃꯤꯗꯥꯡꯒꯤ ꯃꯇꯝ ꯑꯁꯤꯗ ꯇꯝꯌꯥꯊꯦꯜ ꯈꯨꯜ ꯑꯁꯤ ꯆꯪꯗꯕꯤꯗ ꯃꯍꯥꯛ ꯃꯐꯝ ꯑꯁꯤꯗ ꯂꯦꯛꯂꯒꯦ ꯍꯥꯏꯅ ꯈꯜꯂꯤ꯫ ꯃꯃꯥꯡꯒꯤ ꯃꯇꯝꯗ ꯀꯣꯃꯣꯏ ꯄꯨꯈ꯭ꯔꯤ ꯑꯣꯏ ꯂꯩꯈ꯭ꯔꯤꯕ ꯑꯔꯨꯞ ꯑꯔꯨꯞꯄ ꯇꯤꯟ ꯀꯥꯡ ꯑꯃꯗꯤ ꯇꯣꯉꯥꯟꯕ ꯖꯤꯕ ꯄꯥꯟꯕ ꯑꯣꯟꯕ ꯀꯣꯝ ꯑꯗꯨꯒꯤ ꯃꯅꯥꯛꯇꯅꯤ ꯃꯍꯥꯛꯅ ꯂꯩꯔꯤꯕꯁꯤ꯫ ꯋꯥꯗꯤ ꯋꯥꯈ꯭ꯔꯦꯗ ꯑꯩ꯫ ꯑꯍꯤꯡ ꯅꯣꯡꯁꯣꯏꯕ ꯑꯩꯅ ꯂꯥꯛꯂꯤꯕꯁꯤ꯫ ꯈꯣꯌꯨꯝ ꯃꯄꯨ ꯃꯍꯥꯛꯅ ꯆꯥꯟꯕꯤꯗꯨꯅ ꯈꯨꯜ ꯑꯁꯤ ꯊꯥꯗꯣꯛꯂꯒ ꯑꯩꯅ ꯑꯇꯣꯞꯄꯗ ꯑꯍꯤꯡ ꯂꯦꯛꯅ ꯆꯤꯡꯂꯣꯟ ꯀꯌꯥ ꯂꯥꯜꯂꯨꯔꯕꯁꯨ, ꯌꯥꯏꯇꯝꯕꯅꯗꯤ ꯑꯩꯒꯤ ꯁꯥꯃ ꯈꯣꯡꯒꯨꯜ ꯂꯤꯕꯗꯤ ꯂꯤꯕꯤꯔꯛꯇ꯭ꯔꯤ꯫ ꯇꯣꯉꯥꯟꯕ ꯈꯨꯜꯒꯤ ꯈꯨꯟꯖꯥ ꯑꯃ ꯑꯇꯣꯞꯄ ꯈꯨꯜ ꯑꯃꯗ ꯈꯨꯜ ꯍꯣꯡꯗꯨꯅ ꯂꯩꯈꯤꯕ ꯇꯥꯔꯕꯗꯤ ꯁꯣꯏꯗꯅ ꯃꯍꯥꯛꯀꯤ ꯊꯥꯡꯌꯥꯔ ꯅꯝꯗꯨꯅ ꯇꯥꯒꯗꯧꯔꯤꯕꯅꯤ꯫ ꯃꯁꯤ ꯄꯨꯝꯅꯃꯛ ꯂꯥꯏꯅꯤꯡꯊꯧ ꯃꯍꯥꯛꯀꯤ ꯀꯨꯝꯍꯩ꯫ ꯉꯁꯤꯗꯤ ꯑꯁꯤꯒꯤ ꯄꯨꯈ꯭ꯔꯤ ꯑꯁꯤꯗ ꯑꯩ ꯀꯔꯤꯒꯨꯝꯕ ꯆꯥꯡꯌꯦꯡ ꯑꯃꯈꯛ ꯇꯧꯕ ꯇꯥꯏꯗꯅ꯫ ꯑꯗꯨꯗꯤ ꯀꯔꯤ ꯆꯥꯡꯌꯦꯡ ꯇꯧꯁꯤꯒꯦ? ꯑꯩ ꯄꯨꯡ ꯃꯌꯥꯏ ꯃꯤꯔꯦꯜ ꯈꯣꯏꯔꯤ ꯊꯥꯡꯒꯤ ꯃꯇꯤꯛ ꯃꯌꯥꯏꯁꯤ ꯑꯩ ꯉꯁꯤꯗꯤ ꯌꯦꯡꯂꯒꯦ꯫ ꯄꯨꯈ꯭ꯔꯤ ꯑꯁꯤꯗ ꯊꯥꯡ ꯑꯁꯤꯒꯤ ꯃꯌꯥꯒꯤ ꯁꯔꯨꯛꯁꯦ ꯄꯨꯂꯞ ꯂꯨꯞꯁꯤꯟꯈꯤ꯫ ꯀꯩꯗꯧꯔꯛꯄ ꯍꯥꯏꯕꯗꯨ ꯌꯦꯡꯕ ꯇꯥꯔꯦꯗꯅ꯫ ꯅꯨꯃꯤꯗꯥꯡꯒꯤ ꯃꯇꯝꯗ ꯂꯨꯄꯥ ꯃꯆꯨ ꯐꯨꯗꯣꯛꯅ ꯉꯥꯜꯂꯤꯕ ꯄꯨꯈ꯭ꯔꯤ ꯑꯁꯤꯕꯨ ꯍꯥꯏ꯫ ꯈꯣꯏꯔꯤ ꯊꯥꯡꯗ ꯃꯈ꯭ꯋꯥꯡꯗꯒꯤ ꯁꯠꯇꯣꯛꯂꯦ꯫ ꯑꯗꯨꯒ ꯄꯨꯈ꯭ꯔꯤ ꯃꯄꯥꯜ ꯑꯗꯨꯗ, ꯀꯨꯝ ꯃꯄꯥꯜ ꯑꯗꯨꯗ ꯀꯨꯝꯊꯩ꯫ ꯍꯌꯨꯝ ꯁꯤꯗꯕ ꯍꯥꯏꯗꯅ ꯈꯣꯏꯔꯤ ꯊꯥꯡꯗꯨ ꯆꯕꯨꯛ ꯂꯥꯎꯅ ꯄꯨꯈ꯭ꯔꯤꯗꯨꯗ ꯊꯤꯟ꯫ ꯑꯗꯨ ꯌꯥꯝꯅ ꯊꯥꯖꯗꯕ ꯃꯑꯣꯡꯗ ꯃꯥꯒꯤ ꯈꯣꯏꯔꯤ ꯊꯥꯡꯁꯤꯗꯤ ꯑꯇꯣꯞꯄꯗ ꯑꯣꯟꯗ꯭ꯔꯦ꯫ ꯄꯨꯈ꯭ꯔꯤ ꯑꯁꯤꯒꯤ ꯏꯁꯤꯡ ꯃꯆꯨꯁꯤ ꯑꯣꯏꯅ ꯇꯥꯏꯕꯪ ꯃꯤꯑꯣꯏꯕꯒꯤ ꯏꯈꯦꯡ ꯃꯆꯨ, ꯉꯥꯡꯁꯪ ꯉꯥꯡꯕ ꯃꯆꯨ ꯑꯣꯏꯅ ꯑꯣꯜꯂꯦ꯫ ꯃꯉꯥꯜ ꯏꯔꯪ ꯂꯪꯅ ꯅꯨꯃꯤꯗꯥꯡꯒꯤ ꯃꯇꯝ ꯑꯁꯤꯗ ꯑꯉꯥꯡ ꯃꯆꯨ ꯐꯨꯗꯣꯔꯛꯄꯁꯤꯗ ꯇꯣꯂꯦꯟ ꯈꯖꯤꯛꯇꯤ ꯉꯛꯏ꯫ ꯊꯥꯡ ꯑꯗꯨ ꯑꯃꯨꯛ ꯁꯠꯇꯣꯛꯏ꯫ ꯄꯨꯈ꯭ꯔꯤ ꯑꯁꯤꯁꯨ ꯊꯋꯥꯏ ꯄꯥꯟꯕ ꯑꯃꯒꯨꯝ ꯑꯩꯒꯤ ꯈꯣꯏꯔꯤ ꯊꯥꯡ ꯑꯁꯤꯅ ꯊꯤꯟꯕ ꯃꯇꯝꯗ ꯏꯈꯦꯡꯒ ꯇꯥꯗꯅ ꯆꯩꯅꯥꯈꯣꯜ ꯐꯥꯎꯔꯤꯕꯣꯏ꯫ ꯄꯨꯈ꯭ꯔꯤ ꯐꯥꯜꯁꯤꯗ ꯑꯃꯨꯛ ꯉꯥꯏꯍꯥꯛꯇꯪ ꯐꯝꯒꯦꯗ ꯍꯥꯏꯗꯨꯅ ꯐꯝꯂꯒ ꯃꯥ ꯈꯣꯏꯔꯤ ꯊꯥꯡꯗ ꯅꯥꯜꯂꯒ ꯂꯩ꯫ ꯃꯇꯝ ꯑꯁꯤꯗ ꯀꯗꯥꯏꯗꯒꯤꯅꯣ ꯈꯪꯗꯕ ꯈꯣꯟꯖꯦꯜ ꯊꯣꯔꯛꯂꯤ꯫ ꯑꯁꯨꯝꯅꯕꯨ ꯂꯥꯎꯅ ꯉꯥꯡꯅ ꯍꯥꯏꯔꯛꯂꯝꯃꯤ, "ꯇꯥꯏꯕꯪ ꯑꯣꯏꯕ, ꯃꯇꯝ ꯀꯨꯏꯅ ꯇꯥꯏꯕꯪ ꯃꯤꯑꯣꯏꯕ ꯅꯈꯣꯏꯒꯤ ꯀꯨꯝꯍꯩꯕꯨ ꯌꯦꯡꯗꯨꯅ ꯂꯥꯛꯈꯤꯕ ꯑꯗꯨꯕꯨ ꯅꯪꯒꯤ ꯅꯈꯨꯠꯁꯨ ꯊꯥꯡ ꯑꯗꯨꯒꯤ ꯆꯩꯅꯥꯈꯣꯜ ꯑꯗꯨꯅ ꯑꯩ ꯈꯥꯡ ꯉꯝꯗ꯭ꯔꯦ, ꯗꯤꯍꯦ ꯂꯣꯏꯒꯗꯧꯔꯦ" ꯍꯥꯏꯅ ꯍꯥꯏꯔꯛꯄꯗ ꯇꯣꯂꯦꯟ ꯏꯈꯪ ꯈꯪꯅ ꯑꯀꯣꯏꯕꯗꯨ ꯌꯦꯡ, ꯀꯅꯥꯁꯨ ꯂꯩꯇꯦ꯫ ꯀꯅꯥꯅꯣꯅꯦ ꯃꯁꯛꯁꯨ ꯎꯗꯅ ꯋꯥ ꯉꯥꯡꯂꯤꯕꯁꯤꯕꯨ? ꯀꯅꯥꯅꯣ? ꯑꯩꯒꯤ ꯃꯥꯡꯗ ꯊꯣꯛꯂꯛꯎ꯫ ꯄꯨꯛꯃꯦꯟ ꯄꯥꯎꯃꯦꯟ ꯑꯁꯤ ꯀꯗꯥꯏꯗꯒꯤ ꯋꯥꯅꯣ ꯉꯥꯡꯂꯤꯕꯗꯨꯕꯨ? ꯈꯣꯌꯨꯝ ꯂꯥꯏꯔ ꯃꯤꯔꯥ? ꯇꯥꯈꯣ ꯅꯤꯄꯥ, ꯅꯍꯥꯛꯅ ꯐꯝꯂꯤꯕ ꯄꯨꯈ꯭ꯔꯤ ꯑꯁꯤꯗꯒꯤꯅꯤ ꯑꯩꯁꯤ꯫ ꯑꯇꯣꯞꯄ ꯊꯋꯥꯏ ꯄꯥꯟꯗꯕ ꯄꯨꯈ꯭ꯔꯤ ꯅꯠꯇꯦ꯫ ꯅꯪꯅ ꯐꯝꯂꯤꯕ ꯂꯩꯔꯥꯏ ꯑꯗꯨ ꯐꯥꯎꯕ ꯑꯩꯒꯤꯗꯤ ꯏꯁꯥ ꯍꯛꯆꯥꯡ꯫ ꯀꯔꯤꯒꯤꯅꯣ ꯅꯍꯥꯛꯅ ꯃꯇꯤꯛ ꯂꯩꯔꯕ ꯅꯪꯒꯤ ꯊꯥꯡ ꯑꯗꯨꯅ ꯑꯩꯉꯣꯟꯗ ꯌꯨꯡꯂꯤꯕ? ꯈꯥꯡꯕ ꯉꯝꯗ꯭ꯔꯦ꯫ ꯑꯩ ꯁꯤꯒꯗꯧꯔꯦ꯫ ꯑꯩꯕꯨ ꯑꯃꯨꯛꯇꯗꯤ ꯀꯟꯕꯤꯌꯨ꯫" "ꯑꯦ, ꯏꯃꯥ ꯄꯨꯡꯍꯩ ꯇꯥꯗ꯭ꯔꯤ, ꯄꯨꯈ꯭ꯔꯤ ꯊꯋꯥꯏ ꯄꯥꯟ꯫ ꯑꯩ, ꯀꯅꯥꯅꯣ ꯑꯩꯉꯣꯟꯗ ꯅꯨꯃꯤꯗꯥꯡꯁꯤꯗ ꯂꯛꯅꯔꯛꯂꯤꯕꯁꯤꯕꯨ? ꯀꯤꯒꯅꯤ ꯈꯟꯕ꯭ꯔꯣ? ꯑꯩꯁꯦ ꯑꯃꯥꯏꯕ ꯇꯣꯂꯩꯅ ꯇꯤꯟꯃꯨ ꯂꯩꯃꯨꯒ ꯃꯈꯣꯡ ꯊꯥꯡꯒꯠꯇꯅ ꯆꯦꯟꯒꯗꯕ ꯋꯥꯅꯤ꯫ ꯊꯥꯡ ꯑꯃꯨꯛꯀꯤ ꯈꯨꯍꯥꯏꯗ ꯇꯕꯠ ꯇꯕꯠ ꯇꯠꯂꯒ ꯂꯥꯏꯔꯝꯂꯦꯟꯗ ꯇꯤꯟꯁꯤ ꯇꯤꯟꯉꯝꯗ, ꯃꯤꯔꯝꯂꯦꯟꯗ ꯇꯤꯟꯁꯤ ꯇꯤꯟꯉꯝꯗ ꯎꯠꯀꯨꯝꯅ ꯃꯥꯡꯕꯗꯨ ꯄꯥꯝꯕ꯭ꯔꯥ, ꯍꯥ? ꯄꯨꯈ꯭ꯔꯤ ꯊꯋꯥꯏ ꯄꯥꯜꯂꯤ ꯀꯥꯏꯗꯅ ꯑꯩꯕꯨ ꯉꯥꯎꯕ꯭ꯔꯥ?" ꯇꯥꯂꯦꯟ ꯁꯥꯎꯔꯛꯂꯤ꯫ ꯃꯍꯥꯛ ꯃꯁꯥ ꯑꯁꯤꯗ ꯂꯥꯏꯒꯤ ꯃꯔꯝꯗ ꯀꯔꯤꯁꯨ ꯈꯪꯗ꯭ꯔꯕ ꯀꯥꯎꯈ꯭ꯔꯕꯅꯤꯅ ꯄꯨꯈ꯭ꯔꯤ ꯑꯁꯤꯗꯒꯤꯅꯤ ꯉꯥꯡꯂꯛꯂꯤꯕꯗꯣ ꯍꯥꯏꯕꯗꯨ ꯈꯪꯗ꯭ꯔꯗꯨꯅ ꯍꯥꯏ, "ꯑꯃꯨꯛꯇ ꯇꯞꯊꯕꯤꯈꯣ, ꯇꯝꯕ ꯑꯣꯏꯕ꯫ ꯅꯍꯥꯛꯁꯤ ꯃꯇꯤꯛ ꯂꯩꯕ ꯅꯤꯄꯥ ꯑꯃꯗꯤ ꯑꯣꯏꯔꯝꯕ ꯇꯥꯏ꯫ ꯅꯪ ꯀꯅꯥꯅꯣ ꯍꯥꯏꯕꯗꯤ ꯑꯩ ꯈꯪꯗꯦ, ꯑꯗꯨꯕꯨ ꯅꯪꯒꯤ ꯊꯥꯡ ꯑꯗꯨꯗꯤ ꯑꯩꯗꯤ ꯏꯟꯗ꯭ꯔꯤ ꯄꯨꯝꯅꯃꯛ ꯂꯥꯛꯁꯤꯟꯕ ꯍꯧꯔꯦ꯫ ꯆꯥꯟꯕꯤꯗꯨꯅ ꯅꯪꯒꯤ ꯊꯥꯡ ꯑꯗꯨꯅ ꯊꯤꯟꯈꯤꯕ, ꯂꯨꯞꯈꯤꯕ ꯃꯐꯝ ꯑꯗꯨꯗ ꯑꯃꯨꯛꯇꯒ ꯂꯨꯞꯊꯕꯤꯔꯛꯎ꯫ ꯑꯩꯒꯤ ꯁꯥꯁꯤ ꯍꯥꯟꯅꯒꯨꯝꯅ ꯍꯟꯖꯤꯜꯍꯟꯕꯤꯌꯨ꯫ ꯁꯥꯅꯃꯛꯀꯤ ꯃꯁꯤ ꯄꯨꯈ꯭ꯔꯤꯗꯒꯤꯅꯤꯅꯦ꯫ ꯄꯨꯈ꯭ꯔꯤ ꯏꯃꯥꯏ ꯃꯌꯥꯏꯁꯤꯗ ꯏꯊꯛ ꯏꯄꯣꯝ ꯅꯥꯏꯕꯒꯨꯝꯅꯁꯨ ꯇꯧꯏ, ꯋꯥ ꯉꯥꯡꯂꯕ ꯈꯨꯗꯤꯡꯒꯤ꯫ ꯃꯃꯥꯡꯒꯤ ꯃꯇꯝꯗ ꯄꯨꯈ꯭ꯔꯤ ꯑꯁꯤꯒꯤ ꯃꯇꯦꯡ ꯑꯩꯅꯁꯨ ꯀꯌꯥ ꯂꯧꯈꯤꯕ ꯂꯩ꯫ ꯐꯔꯦ, ꯐꯔꯦ ꯍꯥꯏ ꯇꯣꯂꯦꯟ ꯑꯃꯨꯛꯀ ꯀꯨꯝꯊꯔꯒ ꯃꯍꯥꯛꯅ ꯊꯥꯡꯅ ꯌꯨꯡꯁꯤꯟꯈꯤꯕ ꯃꯐꯝ ꯑꯗꯨꯗ ꯊꯥꯡ ꯑꯗꯨ ꯑꯃꯨꯛ ꯁꯨꯛ ꯂꯨꯞꯁꯤꯜꯂꯤ꯫ ꯆꯤꯡꯈꯠꯄ ꯃꯇꯝꯗ ꯍꯥꯟꯅꯒꯤ ꯃꯇꯧꯒꯨꯝ ꯄꯨꯈ꯭ꯔꯤ ꯑꯁꯤ ꯂꯨꯄꯥ ꯃꯆꯨꯒꯨꯝ ꯑꯣꯜꯂꯛꯂꯤ꯫ ꯊꯥꯒꯠꯆꯔꯤ ꯇꯝꯕ ꯑꯣꯏꯕ꯫ ꯉꯁꯤ ꯅꯪꯅ ꯑꯩꯕꯨꯁꯨ ꯍꯥꯟꯅꯒꯤ ꯄꯨꯟꯁꯤꯗ ꯍꯟꯖꯤꯜꯍꯜꯂꯛꯄ ꯉꯝꯕꯒꯤꯗꯃꯛꯇ, ꯃꯇꯨꯡ ꯇꯥꯕꯗ ꯅꯪꯅ ꯈꯝ ꯊꯦꯡꯅ ꯋꯥꯔꯕ ꯀꯥꯟꯗ ꯑꯩꯅ ꯃꯇꯦꯡ ꯄꯥꯡꯕ ꯉꯝꯒꯗꯕ ꯂꯩꯔꯕꯁꯨ ꯑꯩꯒꯤ ꯃꯇꯦꯡ ꯅꯤꯔꯛꯎ꯫ ꯃꯇꯝ ꯑꯗꯨꯗ ꯑꯩ ꯁꯣꯏꯗꯅ ꯄꯥꯡꯖꯒꯦ ꯍꯥꯏꯅ ꯍꯥꯏꯔꯒ ꯇꯨꯃꯤꯟꯅ ꯂꯩꯈ꯭ꯔꯦ꯫ ꯏꯊꯛ ꯏꯄꯣꯝ ꯅꯥꯏꯔꯝꯕꯗꯨ ꯂꯦꯞꯈ꯭ꯔꯦ꯫ ꯇꯣꯂꯦꯟ ꯃꯁꯥꯗ ꯉꯛꯏ꯫ ꯑꯁ, ꯑꯩꯕꯨ ꯃꯪꯂ ꯇꯥꯏꯕꯪꯂ? ꯄꯨꯈ꯭ꯔꯤꯁꯤꯗꯒꯤ ꯋꯥ ꯉꯥꯡꯂꯛꯏꯕꯁꯤꯕꯨ? ꯊꯥꯡꯅ ꯑꯃꯨꯛ ꯊꯤꯟ ꯆꯩꯅꯥꯈꯣꯜ ꯐꯥꯎꯋꯦ, ꯑꯃꯨꯛ ꯍꯟꯖꯟꯅ ꯊꯤꯜꯂꯨꯔꯒ ꯆꯩꯅꯥꯈꯣꯜ ꯐꯥꯎꯋꯦ꯫ ꯒ꯭ꯌꯥꯟ ꯃꯦꯟꯒ ꯇꯥꯖꯕ ꯅꯠꯇꯦꯗ꯫ ꯃꯣꯏ ꯄꯨꯈ꯭ꯔꯤ ꯏꯝꯐꯥꯜꯁꯤꯗꯒ ꯂꯩꯕ ꯍꯧꯅꯗꯦ, ꯈꯖꯤꯛ ꯂꯥꯞꯊꯣꯛꯑꯒ ꯂꯩꯒꯦꯗ ꯍꯩ ꯍꯥꯏꯗꯅ ꯑꯃꯥꯏꯕ ꯇꯣꯂꯦꯟ ꯈꯔ ꯂꯥꯞꯊꯣꯔꯛꯂꯦ꯫ ꯈꯨꯔꯤ ꯊꯥꯡ ꯑꯗꯨꯗꯤ ꯃꯍꯥꯛ ꯈ꯭ꯋꯥꯡ ꯑꯗꯨꯗ ꯆꯦꯛꯁꯤꯟꯅ ꯌꯦꯞꯂꯒ ꯄꯨꯈ꯭ꯔꯤ ꯑꯗꯨꯗꯒꯤ ꯈꯔ ꯆꯠꯊꯣꯛ ꯅꯥꯄꯤꯗꯨꯅ ꯃꯣꯟ ꯈꯥꯡꯅꯔꯒ ꯃꯍꯥꯛ ꯇꯨꯝꯊꯈ꯭ꯔꯦ꯫ ꯅꯨꯃꯤꯗꯥꯡꯒꯤ ꯃꯇꯝ ꯑꯁꯤꯗ ꯇꯝꯌꯥꯊꯦꯜ ꯈꯨꯜ ꯑꯁꯤꯗꯤ ꯑꯉꯛꯄ ꯐꯪꯂꯦ꯫ ꯉꯁꯤꯗꯤ ꯄꯨꯡꯂꯣꯏ ꯂꯣꯏꯁꯤꯜꯂꯒꯦ ꯍꯥꯏꯕꯒꯤ ꯃꯇꯥꯒꯨꯝꯅ ꯇꯝꯊꯤꯔꯕ ꯃꯀꯣꯛ ꯌꯥꯎꯗꯕ ꯈꯣꯌꯨꯝ ꯂꯥꯏ ꯌꯥꯏꯇꯝꯕꯁꯤꯅ ꯈꯨꯟꯖꯥ ꯃꯤꯑꯣꯏ ꯀꯌꯥꯗꯤ ꯍꯥꯠꯄ ꯍꯧꯈ꯭ꯔꯦ꯫ ꯃꯌꯨꯝꯗ ꯊꯣꯡꯒꯤ ꯄꯣꯔꯣꯜ ꯆꯦꯠꯁꯤꯟꯅ ꯂꯩꯕ ꯀꯌꯥꯗꯤ ꯃꯍꯥꯛꯅ ꯍꯥꯠꯄ ꯉꯝꯗ꯭ꯔꯕꯁꯨ ꯈꯨꯖꯤꯜ ꯈꯨꯅꯥꯟꯊꯣꯛ ꯂꯥꯏ ꯁꯥꯊꯣꯛꯈ꯭ꯔꯦ ꯈꯟꯗꯅ ꯃꯌꯨꯝꯗꯒꯤ ꯃꯄꯥꯜ ꯊꯣꯛꯂꯛꯄ ꯀꯣꯡꯒꯥꯏ ꯃꯍꯥꯛꯅ ꯂꯦꯞꯄ ꯂꯩꯇꯅ ꯍꯥꯠꯂꯤ꯫ ꯃꯈꯣꯏꯒꯤ ꯈꯨꯜ ꯑꯁꯤꯗ ꯁꯤꯔꯤꯕ ꯃꯤꯁꯤꯡꯁꯦ ꯑꯁꯨꯛꯀꯤ ꯃꯇꯤꯛ ꯌꯥꯝꯈ꯭ꯔꯦ꯫ ꯁꯔꯨꯛ ꯑꯍꯨꯝ ꯊꯣꯛꯄꯒꯤ ꯃꯅꯨꯡꯗ ꯁꯔꯨꯛ ꯑꯃꯒꯤ ꯆꯥꯡꯗꯤ ꯂꯣꯏꯅꯃꯛ ꯃꯤꯁꯤ ꯆꯞ ꯆꯞ ꯃꯥꯟꯅꯕ, ꯁꯥꯒ ꯃꯀꯣꯛꯀ ꯇꯣꯉꯥꯟ ꯇꯣꯉꯥꯟ ꯇꯥꯅ ꯍꯥꯠꯄ ꯀꯣꯡꯒꯥꯏ꯫ ꯑꯃꯥꯏꯕ ꯇꯣꯂꯦꯟꯅ ꯈꯨꯜ ꯑꯁꯤꯗ ꯌꯧꯔꯛꯄ ꯃꯇꯝꯗ ꯌꯥꯏꯇꯝꯕꯁꯤꯁꯨ ꯑꯔꯣꯏꯕ ꯑꯣꯏꯒꯗꯧꯔꯤꯕ꯭ꯔꯥ? ꯈꯣꯏꯔꯤ ꯊꯥꯡ ꯑꯁꯤꯒꯤ ꯃꯌꯥꯏꯅ ꯌꯥꯏꯇꯝꯕꯁꯤꯅ ꯀꯔꯝꯅ ꯂꯥꯟꯊꯦꯡꯅꯔꯛꯄ ꯍꯥꯏꯕꯗꯨꯗꯤ ꯃꯈꯥ ꯇꯥꯕꯗ ꯄꯨꯟꯅ ꯇꯥꯃꯤꯟꯅꯔꯁꯤ꯫